ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯃꯌꯥꯝꯒꯤ ꯃꯐꯝꯗ ꯃꯅꯤꯄꯨꯔꯤ ꯍꯣꯔꯔ ꯀꯣꯃꯦꯗꯤ ꯑꯃꯃꯨꯛ ꯄꯨꯗꯨꯅ ꯂꯥꯛꯆꯔꯤ꯫ ꯍꯣꯔꯔ ꯀꯣꯃꯦꯗꯤ ꯑꯁꯤꯒꯤ ꯃꯃꯤꯡꯅ ꯅꯥꯄꯪ ꯃꯥꯏꯕ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯀꯣꯃꯦꯗꯤ ꯁ꯭ꯇꯣꯔꯤ ꯅꯥꯄꯪ ꯃꯥꯏꯕ꯫ ꯃꯇꯝꯁꯦ ꯅꯨꯃꯤꯗꯥꯡ ꯋꯥꯏꯔꯝꯒꯤ ꯃꯇꯝꯅꯤ꯫ ꯃꯤꯠꯂꯥꯎ, ꯖꯣꯏꯆꯥꯟ ꯑꯃꯗꯤ ꯕꯣꯕꯤ ꯂꯩꯀꯥꯏꯒꯤ ꯗꯨꯀꯥꯟ ꯑꯃꯒꯤ ꯃꯃꯥꯡꯗ ꯐꯝꯗꯨꯅ ꯋꯥꯔꯤ ꯁꯥꯅꯗꯨꯅ ꯂꯩꯔꯤ꯫ ꯃꯇꯝ ꯑꯗꯨꯗ ꯃꯤꯠꯂꯥꯎꯅ "ꯑꯁ ꯖꯣꯏꯆꯥꯟ, ꯅꯪꯅ ꯍꯥꯏꯔꯤꯕ ꯊꯕꯛꯇꯨꯕꯨ ꯀꯃꯥꯏꯅ ꯇꯧꯒꯗꯧꯔꯤꯕꯅꯣꯃꯤ? ꯑꯩꯗꯤ ꯏꯌꯥ ꯌꯥꯒꯗꯕ ꯃꯥꯟꯗꯦ"꯫ ꯕꯣꯕꯤꯅ ꯑꯃꯨꯛ ꯈꯨꯝꯃꯤ, "ꯌꯥꯗꯦ ꯍꯥꯏꯗꯨꯅꯕꯨ ꯁꯨꯃꯥꯏꯅ ꯁꯨꯝ ꯂꯩꯕꯁꯤꯅꯗꯤ ꯌꯥꯔꯛꯑꯣꯏꯗ꯫ ꯀꯩꯅꯣ ꯈꯔ ꯈꯟꯅꯔꯒ ꯆꯪꯉꯨꯕꯅ ꯐꯔꯣꯏꯗ꯭ꯔꯣ"꯫ "ꯑꯁ ꯖꯣꯏꯆꯥꯟ, ꯀꯩꯅꯣ ꯅꯪꯅ ꯇꯨꯃꯤꯟ ꯂꯩꯔꯤꯗꯨꯕꯣ? ꯅꯪꯒꯤ ꯁꯣꯏꯕ ꯋꯥꯐꯝ ꯈꯔꯗꯤ ꯐꯣꯡꯗꯣꯛꯎ ꯀꯩꯅꯣ"꯫ "ꯑꯁ ꯈꯜꯂꯤꯃꯤꯅꯦꯍꯦ ꯀꯩꯗꯧꯁꯤꯒꯦꯅ꯫ ꯑꯗꯣ ꯑꯥꯏꯗꯤꯌꯥ ꯑꯃꯗꯤ ꯂꯩ꯫ ꯑꯗꯣ ꯄꯥꯡꯊꯣꯛꯁꯦ ꯍꯥꯏꯕ꯭ꯔꯣ"꯫ ꯃꯤꯠꯂꯥꯎꯗꯣ ꯐꯠ ꯖꯣꯏꯆꯥꯟꯗ ꯌꯦꯡꯉꯛꯂꯒ, "ꯀꯔꯤ ꯑꯥꯏꯗꯤꯌꯥꯅꯣ? ꯅꯪꯒꯤ ꯍꯧꯅꯕꯤ ꯃꯅꯤꯡꯂꯣꯝꯗ ꯆꯪꯉꯒ ꯀꯥꯡꯒꯗ ꯂꯣꯠꯁꯤꯅ ꯇꯧꯔꯛꯀꯅꯨꯀꯣ"꯫ "ꯖꯣꯏꯆꯥꯟ, ꯀꯩꯅꯣ ꯍꯥꯏꯁꯤꯕꯣ? ꯑꯩꯅ ꯍꯥꯏꯒꯗꯣꯏꯁꯤ ꯑꯗꯨ ꯅꯠꯇꯦ꯫ ꯏꯐꯣꯡ ꯐꯣꯡꯅ ꯍꯨꯔꯥꯟꯕ ꯆꯪꯕꯒꯤ ꯋꯥꯔꯤꯅꯤ꯫ ꯃꯣꯏꯒꯤ ꯃꯄꯨꯗꯣ ꯅꯣꯗꯣꯏ ꯀꯧꯗꯥꯏꯅꯦ? ꯃꯥꯏꯕ ꯑꯣꯏ ꯍꯥꯏꯕꯅꯤ꯫ ꯌꯥꯝ ꯍꯩ ꯍꯥꯏꯕꯅꯤ꯫ ꯂꯩꯀꯥꯏ ꯈꯨꯜ ꯑꯁꯤꯗ ꯅꯣꯗꯣꯏ ꯍꯥꯏꯈ꯭ꯔꯗꯤ ꯂꯣꯏꯔꯦ꯫ ꯑꯗꯣ ꯃꯥꯒꯤ ꯃꯅꯥꯛꯇ ꯃꯥꯏꯕ ꯇꯝꯕ ꯁꯥꯔꯒ ꯅꯨꯡꯇꯤꯒꯤ ꯆꯠꯂꯗꯤ ꯃꯥꯏ ꯃꯁꯨ ꯅꯨꯄꯤꯗꯨ ꯅꯨꯡꯇꯤꯒꯤ ꯎꯅꯤꯁꯦ"꯫ "ꯎꯕꯕꯨꯗꯤ ꯎꯅꯦꯕꯨ ꯀꯜꯄꯅꯥꯒꯤ ꯃꯆꯤꯡ ꯃꯇꯥꯗꯨꯒꯕ"꯫ "ꯑꯗꯣ ꯃꯥꯏ ꯃꯆꯤꯡꯗꯨ ꯀꯤꯅ ꯁꯨꯝ ꯂꯩꯕꯗꯤ ꯌꯥꯔꯣꯏ꯫ ꯀꯩꯗꯧꯉꯩꯗꯩ ꯍꯧꯁꯦ ꯍꯥꯏꯅꯣ"꯫ "ꯁꯨꯃꯥꯏꯅ ꯇꯧꯔꯁꯤ ꯖꯣꯏꯆꯥꯟ, ꯅꯪꯒꯤ ꯋꯥꯐꯝꯁꯤ ꯌꯥꯁꯨ ꯌꯥꯕꯖꯥꯠꯅꯤ꯫ ꯍꯧꯖꯤꯛꯅꯦ ꯏꯄꯨ ꯅꯣꯗꯣꯏꯒꯤ ꯃꯅꯥꯛꯇ ꯆꯪꯉꯨꯔꯁꯤ, ꯑꯗꯨꯗꯨꯒꯅꯦ ꯃꯥꯏꯕ ꯇꯝꯖꯒꯦ ꯍꯥꯏꯔꯨꯔꯁꯤ꯫ ꯃꯥꯅ ꯌꯥꯒꯦꯔꯥ ꯌꯥꯔꯣꯏꯔꯥ, ꯃꯥꯏꯕ ꯇꯝꯕꯒꯤ ꯃꯤꯡꯗꯅꯦ ꯅꯨꯡꯇꯤꯒꯤ ꯂꯥꯛꯑꯗꯧꯅꯤ"꯫ ꯍꯥꯏꯅꯔꯤꯕ ꯑꯗꯨꯗ ꯌꯥꯅꯔꯗꯨꯅ ꯃꯈꯣꯏ ꯑꯍꯨꯝꯗꯣ ꯅꯣꯗꯣꯏꯒꯤ ꯃꯌꯨꯝꯗ ꯂꯥꯛꯂꯤ꯫ ꯃꯈꯣꯏ ꯑꯍꯨꯝꯁꯦ ꯄꯤꯛꯂꯤꯉꯩꯗꯒꯤ ꯂꯨꯅ ꯆꯥꯟꯅ ꯇꯤꯟꯅꯔꯛꯄ ꯂꯩꯀꯥꯏ ꯑꯃꯠꯇꯗ ꯂꯩꯃꯤꯟꯅꯔꯤꯕ ꯃꯃꯥꯟꯅꯕ ꯉꯥꯛꯇꯅꯤ꯫ ꯃꯈꯣꯏꯅ ꯇꯧꯁꯤ ꯍꯥꯏꯕ ꯊꯕꯛ ꯑꯐ ꯐꯠꯇ ꯊꯤꯗꯅ ꯍꯦꯛꯇꯃꯛ ꯇꯧꯏ꯫ ꯑꯐꯕ ꯑꯣꯏꯔꯒꯅ ꯐꯈ꯭ꯔꯦ, ꯐꯠꯇꯕ ꯑꯣꯏꯔꯒꯅ ꯃꯤꯋꯥ ꯇꯥꯕ꯫ ꯑꯁꯨꯝꯅ ꯃꯈꯣꯏ ꯑꯍꯨꯝꯅ ꯀꯜꯄꯅꯥ, ꯅꯣꯗꯣꯏꯒꯤ ꯃꯁꯨ ꯅꯨꯄꯤ ꯑꯗꯨꯕꯨ ꯖꯣꯏꯆꯥꯟꯅ ꯄꯥꯝꯖꯩ ꯅꯨꯡꯁꯤ, ꯃꯥꯒꯤ ꯃꯅꯥꯛꯇ ꯇꯣꯏꯅ ꯆꯠꯄ ꯌꯥꯅꯅꯕ ꯀꯔꯤ ꯄ꯭ꯂꯥꯟ ꯑꯃ ꯇꯧꯁꯤ ꯍꯥꯏꯅꯕꯗꯒꯤ ꯃꯥꯏꯕ ꯅꯣꯗꯣꯏꯒꯤ ꯃꯅꯥꯛꯇ ꯆꯠꯇꯨꯅ ꯃꯥꯏꯕ ꯇꯝꯕꯒꯤ ꯋꯥꯐꯝ ꯑꯁꯤꯗ ꯌꯥꯅꯈꯤꯕꯅꯤ꯫ ꯑꯃꯔꯣꯝꯗ ꯅꯣꯗꯣꯏ ꯊꯣꯏꯗꯣꯛ ꯍꯦꯟꯗꯣꯛꯅ ꯍꯩꯊꯣꯏ ꯁꯤꯡꯊꯣꯏꯔꯕ, ꯃꯥꯒꯤ ꯂꯝꯕꯥ ꯂꯩꯇ꯭ꯔꯕ ꯑꯃꯥꯏꯕ ꯑꯃꯅꯤ꯫ ꯃꯇꯧ ꯑꯁꯨꯝꯅ ꯅꯣꯗꯣꯏꯗꯣ ꯃꯍꯥꯛꯀꯤ ꯌꯨꯝꯗ ꯁꯪꯒꯣꯏꯒꯤ ꯃꯅꯤꯡꯗ ꯄꯥꯈꯜ ꯑꯃ ꯂꯩꯔꯤꯕꯗꯨꯗ ꯃꯥ ꯌꯥꯝꯅ ꯅꯨꯡꯉꯥꯏꯅ ꯐꯝꯂꯒ ꯃꯣꯟꯗꯥ ꯅꯨꯡꯉꯥꯏꯅ ꯂꯩꯔꯤꯉꯩ ꯃꯤꯠꯂꯥꯎ, ꯖꯣꯏꯆꯥꯟ ꯑꯃꯗꯤ ꯕꯣꯕꯤ ꯂꯥꯛꯂꯤ꯫ ꯃꯇꯝ ꯑꯗꯨꯗ ꯃꯤꯠꯂꯥꯎꯅ ꯃꯤꯒꯤ ꯁꯨꯃꯥꯡ ꯑꯗꯨꯗ ꯂꯦꯞꯂꯒ, "ꯏꯄꯨ ꯅꯣꯗꯣꯏ ꯂꯩꯇꯕ꯭ꯔꯣ"꯫ ꯍꯟꯖꯤꯟ ꯀꯧꯕꯗꯨꯗ ꯇꯥꯗꯕꯗꯨꯗ ꯕꯣꯕꯤꯅ, "ꯃꯅꯥ ꯈꯔ ꯄꯪꯕꯅꯤꯅ ꯇꯥꯔꯝꯃꯣꯏ, ꯈꯤꯇꯪ ꯀꯟꯅ ꯀꯧ"꯫ ꯃꯇꯝ ꯑꯗꯨꯗ ꯃꯤꯠꯂꯥꯎꯅ, "ꯍꯣ ꯑꯩꯗꯤꯅꯦ ꯁꯤꯗꯒꯤ ꯍꯦꯟꯅ ꯀꯟꯅ ꯀꯧꯕꯒꯤ ꯉꯝꯕꯒꯤ ꯀꯦꯄꯥꯁꯤꯇꯤ ꯂꯩꯇ꯭ꯔꯦ, ꯅꯪ ꯑꯝꯇ ꯀꯧꯗꯅ"꯫ "ꯑꯩ ꯀꯧꯒꯦꯁꯦ"꯫ "ꯏꯄꯨ ꯅꯣꯗꯣꯏ, ꯍꯣ ꯅꯣꯗꯣꯏ"꯫ ꯍꯟꯇꯛꯃꯨꯛꯇꯤ ꯀꯜꯄꯅꯥꯗꯣ ꯄꯔꯞ ꯊꯣꯛꯂꯛꯏ, ꯑꯗꯨꯒ, "ꯀꯅꯥꯅꯣ ꯁ꯭ꯋꯥꯏꯗ ꯂꯥꯡꯉꯤꯁꯤꯕꯣ"꯫ ꯖꯣꯏꯆꯥꯟꯅ, "ꯑꯩꯈꯣꯏꯅꯦ, ꯏꯄꯨ ꯅꯣꯗꯣꯏ ꯂꯩꯇꯕ꯭ꯔꯣ"꯫ ꯀꯜꯄꯅꯥ ꯖꯣꯏꯆꯥꯟ ꯎꯕꯗ ꯈꯔ ꯁꯥꯎꯔꯞ ꯇꯧꯅ, "ꯂꯩꯇꯦ, ꯀꯩꯗꯧꯕ ꯂꯥꯛꯏꯅꯣ"꯫ "ꯑꯩꯈꯣꯏ ꯏꯄꯨ ꯅꯣꯗꯣꯏꯒ ꯋꯥꯐꯝ ꯑꯃꯇꯪ ꯇꯥꯟꯅꯖꯒꯦ ꯍꯥꯏꯗꯨꯅ ꯂꯥꯛꯆꯔꯤꯕ"꯫ ꯃꯤꯠꯂꯥꯎꯅ ꯍꯥꯏꯔꯛꯄꯗꯨꯗ ꯀꯜꯄꯅꯥꯅ, "ꯑꯁꯣꯝ ꯃꯅꯤꯡꯗ ꯂꯩꯕꯅꯤ, ꯌꯦꯡꯉꯨꯆꯣ ꯆꯠꯂꯣ"꯫ ꯃꯇꯝ ꯑꯗꯨꯗ ꯕꯣꯕꯤꯅ, "ꯏꯇꯥꯎ ꯖꯣꯏꯆꯥꯟ, ꯅꯪꯒꯤ ꯀꯜꯄꯅꯥ ꯁꯤꯗꯤ ꯄꯨꯔꯥ ꯍꯤꯠꯅꯤꯍꯦ꯫ ꯃꯥꯒꯤ ꯀꯜꯄꯅꯥ ꯑꯁꯤꯗꯤ ꯐꯌꯥꯔ ꯀꯜꯄꯅꯥ ꯇꯥꯔꯦꯅꯦ, ꯋꯥꯇꯔ ꯀꯜꯄꯅꯥ ꯑꯣꯏꯗ꯭ꯔꯦ ꯍꯥꯏꯕ"꯫ ꯉꯥꯡꯗꯨꯅ ꯅꯣꯗꯣꯏꯒꯤ ꯃꯅꯥꯛꯇ ꯆꯪꯁꯤꯜꯂꯛꯏ꯫ ꯅꯣꯗꯣꯏꯗꯣ ꯃꯩꯈꯨ ꯁꯥꯡꯅ ꯆꯤꯡꯗꯨꯅ ꯋꯥꯈꯜ ꯑꯃ ꯈꯜꯕꯒꯨꯝ ꯇꯧꯔꯒ ꯂꯩꯔꯝꯃꯤ꯫ ꯕꯣꯕꯤꯅ, "ꯄꯥꯜꯂꯣꯍꯦ, ꯄ꯭ꯔꯚꯨ ꯃꯍꯥꯗꯦꯕꯗꯤ ꯁ꯭ꯋꯥꯏꯗ ꯂꯩꯔꯦ, ꯚꯤꯝꯅ ꯀꯩꯂꯥꯁ ꯀꯣꯏꯔꯛꯄꯗ ꯍꯥꯏꯈꯤꯕꯗꯥꯏꯅꯦ, ꯃꯩꯈꯨ ꯃꯅꯝꯁꯤꯅ ꯁ꯭ꯋꯥꯏꯗ ꯂꯩꯕ ꯇꯤꯜ ꯀꯥꯡꯉꯩꯁꯤ ꯒꯟꯖꯥ ꯂꯣꯏꯅꯃꯛ ꯉꯥꯎꯔꯝꯕꯅꯦ꯫ ꯑꯗꯣ ꯇꯧꯔꯦꯕꯁꯦ, ꯃꯅꯥꯛ ꯆꯪꯉꯨꯕ ꯑꯩꯈꯣꯏ ꯅꯤꯁꯥ ꯄꯥꯟꯕ ꯁꯣꯏꯗꯦ"꯫
ngarang ngarang ngangbuki makhol khara tabanara natragana sahum khara phangmudunara karino nodoi mamai tapla leithoraki amaiba nodoi na mai leithorakpada makhoi mamanaba ahum leirambadуда hai kana karana khoidi kaidoba lakbano matam maduda milauna ipu akoi ipu ga wa matang tanajagin lakjaribani nodoi khangsau sauruna kari numidang sidabu wa yangeini napa poloi doribro chalo sorry sina ne nana tudus makak makak soirakani ngasi chalo as hori ini bobi nang ta haiko nang kan khon chawi ai haige ipu akoi wa yange haibanati wa matang tanajagen lakpane haiba oh adumaina ngasaina ima londa hairabadi faidana se leiba khida phammu si anji ju yaini mana phammi bo phakchida phammu ga haigi ha kaidoba lepke haibro yani ipu ko sai sum phamjarage mana kada da leiram liba kari kari no ukak wakak nungdum mayam adu da thok thok heta phammi matam mar da no toina kari ro ne na khoi na ai gi na ka lak liba sibo aina tawriba sinpham si khara khara noi tamjan ge hairibra ne matam mar da joi chandi wakhal amada leiduna hoi ipu adumang ne khoina haiba lakchari basi no doina kari haibano nuine nasin damak lengi makholdi thokti aingoda lagnari bro natti da ipu joy chan khar changchal laga ipu no se hai khibado adumang ne ba khuje lakchari se matamar da no doina fare se adudine sigi kankra se sidagi heta hawro se adum na hairakpada milaw amadi boboi yingaduna noi nodoi na hairibana mahana thakliba chariba singasi tambal laklibani haiduna khallibani aduga joy channa khallibana mahagi leiwa mantra gi thabak adu tambige haibagi wakhalda hairibani khalladuna tambal laklibani chummi haikibani ani do yanadraba kok manaramdaba aduda milaw amadi boboi nokminnaribani matam aduda nodoina hai nokhoi huji angang woriba singna sugumba thabak asi tawba yaba janati chalo thira kapi sarana leigadaba na khoina sugumba thabak asida yawge ka kaidana adum na hairakpada bobina wakhal tananaba nodoige manaka changchallatuna ado ipu akhoi sigi lewa mantra ipuna tawribasi maibase masigi matangda tamjage haidun lakjabani ganja thakpa lakpanati ꯑꯩꯈꯣꯏꯒꯤ ꯏꯇꯥꯎ ꯖꯣꯏꯆꯥꯟꯁꯤ ꯂꯩꯋꯥ ꯃꯟꯇ꯭ꯔꯗꯨ ꯈꯪꯂꯕꯗꯤ ꯅꯨꯄꯤ ꯐꯪꯅꯤ ꯀꯔꯤ ꯅꯨꯄꯤ ꯐꯥꯕꯒꯤ ꯂꯩꯋꯥ ꯃꯟꯇ꯭ꯔ ꯍꯥꯏꯕ ꯍꯩ ꯅꯈꯣꯏꯗꯒ ꯄꯤꯕ ꯌꯥꯕ ꯅꯠꯇꯦ ꯂꯩꯕꯕꯨꯗꯤ ꯀꯣꯛꯊꯣꯡ ꯑꯃ ꯂꯩꯅꯦ ꯑꯩꯒꯤ ꯎꯄꯨ ꯇꯔꯪ ꯍꯪꯒꯄꯥꯜ ꯑꯃ ꯂꯩꯔꯤꯕꯗꯨ ꯃꯗꯨꯗ ꯄꯤꯛ ꯊꯟꯅ ꯌꯥꯎꯔꯒ ꯂꯩꯕꯖꯥꯠꯅꯤ ꯅꯨꯄꯤ ꯐꯥꯕꯒꯤ ꯃꯧ ꯐꯥꯕꯒꯤ ꯍꯅꯨꯕꯤ ꯐꯥꯕꯒꯤ ꯚꯨꯠ ꯐꯥꯕꯒꯤ ꯍꯦꯂꯣꯏ ꯐꯥꯕꯒꯤ ꯄꯩꯅ ꯂꯩꯈ꯭ꯔꯦ ꯑꯗꯩꯗꯨꯗ नखोई अदुगुम्बा सिनबा याबा नतिनि नखोइना मदुगी लेवादु हाइखिबा थोक्लबदि कनागी लंबी लमजाव हचतपा मसक कब केंबा याबा लैसाबि जिंगसि पंगफादा फाख्रबदि अरेमबदने अचौब क्राइम अम लाकदौरिबनिने सेस कोइ इपुसी याइनि इंग्रागी जिगाजु मचा लोली अदो इपु अखोइना हाइजबदि नुपी फागी हाइबा नति नुपी फंगनबा असे जोइ चालसे asi maiba tamni nupi phangnunabagi maiba tamge haiba natro hoi ipu maiba tamba haiba sibungo sahi ni phu sudrabadi yabrati haibadi wakhalle pangamlaba sahi meyai chalaba matam khadada tamgadabani nakhoina hoji haijilluraga kedongani ana layeng su chatpa yaroidabada aduna sumain tawro नकोइना चाही निफु सुरबा मतमदो अदुदा लाओ अदुगी मतुंगदा आयना खोइबु सोजरमकी तंबीगनी ngasiगीदी हल्लद्रो चल्लद्रो अस जोइचान नंग हाइबदु चुमी यारक्तो मांदी अदो नमदर तमनबदी तौसी है ngaikhunhi आइदी वखलम लाइने मिलाउना करिनु जोइचान वखलम लाएबो नंग याउंगी लोरगे आइरो है नत्ती नंगसु अदुदी बु अखोय मु थोखिगे हयिंग कोन मु लाक्चरगे असम नारम लगा जोइचान फु अगखिबा अदुदा नोदोइना करी अइबु हयिंग मनम नम्मे गाइना मासी नंग आइखोने
nang ngai khuni nodoi do khangshau saugolai manakta leiriba sori do tap pairaga joichan do onsel lapadu joichan burung burung chen thokri joichan gi matung ina du na mitlau amadi boboi su matung adumak inakhi matam adu do nodoi na mi usittara saradana kari hara mino su khangdi na pangba haibase othok na su tol khaba jani ko matom ta burum burum solaga phamthaki aduga haujik sawgolambado loina ma phakibagum angang jingjigi phagi sinaba nodoi do nuga adumak magi thabak tu chatha hauri matam madu de mitlauna joy chan do onsen duna kari no minang na wakhal ma leire hai kibidu bo ha nang maiba tamaro hairo hai apangba kada sa I noina ke do bagi maiba tamudino hauji hai ki ta haudro ipu nodoi gi mafam da nupi pharana ba lewa lei ma ge tarang hanga pal do yawri na hauji ta aduk phajina hai kibidu bu noi bu nana na ta haudabrami oina ta hawe do ke do hari do hai madudagi ekhoi larik tu hura laga nupi apa pam phaga dawni milaw nangi ju rosni tu phara si hai bobi nangi na kana ha thado du tawduri bro matam adu da bobi na ai tawjaro ai dine nupi masana ya da koi bese masane nuai jagre mana muk chairakani ai na muk khumuni amuk lumuni mana muk tanarakani si na wi nuai re da nuai ni nangdi ado milaw nang kamai tawwa yaini akhoi horen hurala sini mai lai to adum na mitlaw amadi joy chana lari quran bagi wari palak padu da bobiti ipa pakhatli nuna tawduru thabak to afabana ti haiduna khamana bahona jai adubu ani mana khrabada upai leitre matam adu da bobina aidi ngasi chathokpa yaroi maram adu na bar nidang tawjaro aidi adugi thabak to yawningdi asum na hairakpada joy chana yaurnu nungi nungana tummaga lehoro haiduna mokoi wari sanari matam dia asum thengjang khri ahingi matam oirakpadu da milaw amadi joichan haina khibagi matungina thengnari bobi di tasengno ki yaroktre matam adu da joichan milaw da ado hore nikhuina huran bathangko matam da kariguma phakhrabadi kamdauba milawna phakhraga pajagredana adu boi kui kedau haribunu huran badu mina khangdadi mapuna khangdabadi phaba haibasi bungo lai hadate chanaраklabani phata khijinu kaino karigi lakpano kari huran ge toramino hairadi kalpana huran ba lakpane hayo adu oradi ibani torabana dum jawre aibase wari sana sana lakpana nodoi gi mayum jawsilakli karomna changsi ke haiduna wakhal tawi laikai de leiba hoi singsu pakhong ta khong libani matam adu da milawna hui ne kari kan loiro khangini pakhong de khong adana masi su pura joichan ga chamani joichan milaw de yengaga tumi leune he haiduna khupa ne set thai maruda milawna naparo yam nai nang khupak se haina ri ni matam madu da nodoi gi yung gi thong do kana ko ba man sat hang tu ro padu da mabani do khangpek khangaduna nakal gi sangoi maru madu da sat chansan da loli matam adu da nodoi do parap thorok laga mahak lai gi ba thorong khara tawri ba jani mamaya do awang olaga palangkhok makhong atu da karino musin muba nungdum macha gumba mana kok thaduna lai khara muk soli matam adu da milawna tanja sa manghalagum si parap salaro si haiduna makhoi mitlaw amadi joichan nodoi gi imung da parap sang I ahingi matam oibanina hawjikta nodoi su thokibanina nodoi do changlak poining aduna kana su karisu haijakti mara thokpa tumna ribani matam maruta milawna thugi mapanda nodoi changak pra haiduna yengduna sangduna lehori joichanna nodoi gi kada changduna tarang hanga palama lei haikibudu kothi thei pangthi thiniru trabasu ingan ngana adaida dumak leirami thoidupna sawbunati mado sat haigatlaga mahana direct amani tap paisalaga tak khumjillamaga mapanda parap tholai matam adu milawna poraklabro haiduna hangbada joichana hoi por e haiduna parap chenthorappada mokoigi usin tabida thanamba partil amada kawrore prang launa makhol thokpa aduda joichan swai lawi milawdi bihun sure budung chen khre matam adu joichanna nodoi do yenglakpra haiduna khallaga leiringai nodoi di suyegi ngakti umit usalaga dumak lehori masidagi joichan parap tholakpada nodoi gi maning nomda
ꯇꯞꯅ ꯂꯥꯛꯂꯤꯕꯅꯤ ꯃꯇꯝ ꯑꯗꯨꯗ ꯅꯣꯗꯣꯏ ꯃꯉꯣꯟꯗ ꯁꯥꯎꯝꯕ ꯑꯃ ꯐꯪꯂꯛꯄꯗꯨꯗ ꯃꯃꯥ ꯂꯩꯊꯣꯛꯇꯨꯅ ꯌꯦꯡꯂꯛꯏ ꯖꯣꯏ ꯆꯥꯟꯁꯨ ꯃꯍꯥꯛꯁꯨ ꯅꯣꯗꯣꯏꯗ ꯍꯥꯏꯐꯦꯠ ꯌꯦꯡꯁꯤꯜꯂꯨꯏ ꯃꯇꯝ ꯑꯗꯨꯗ ꯖꯣꯏ ꯆꯥꯟ ꯆꯠꯀꯅꯤ ꯆꯦꯟꯒꯅꯤ ꯍꯥꯏꯕꯒꯤ ꯋꯥꯈꯜ ꯀꯥꯎꯈ꯭ꯔꯦ ꯆꯞ ꯌꯨꯡꯅ ꯂꯦꯞꯂꯒ ꯂꯩꯈꯤ ꯃꯇꯝ ꯑꯗꯨꯗ ꯃꯤꯠꯂꯥꯎꯅ ꯄꯔꯞ ꯄꯔꯞ ꯆꯦꯟꯁꯤꯜꯂꯛꯇꯨꯅ ꯖꯣꯏ ꯆꯥꯟꯒꯤ ꯃꯈꯨꯠ ꯄꯥꯏꯗꯨꯅ ꯆꯤꯡꯊꯣꯛꯈꯤ ꯊꯣꯡꯒꯥꯜ ꯂꯣꯝꯗ ꯅꯣꯗꯣꯏ ꯑꯗꯨꯃꯛ ꯂꯦꯞꯂꯒ ꯂꯩꯍꯧꯔꯤ ꯃꯁꯤꯒꯤ ꯃꯇꯨꯡ ꯃꯈꯣꯏ ꯊꯣꯡꯒꯥꯜꯗ ꯔꯣꯛꯂꯩ ꯍꯧꯖꯤꯛ ꯖꯣꯏ ꯆꯥꯟꯗꯣ ꯋꯥꯈꯜ ꯑꯃꯗ ꯇꯥꯎꯔꯒ ꯄꯪꯀꯤꯗ ꯀꯤꯔꯒ ꯂꯩꯔꯤ ꯃꯗꯨꯗ ꯃꯤꯠꯂꯥꯎꯅ ꯀꯩꯗꯧꯔꯒꯦ ꯅꯪꯕꯨ ꯍꯥ ꯀꯩꯗꯧꯔꯒꯦ ꯅꯪꯕꯨ ꯑꯁ ꯃꯤꯠꯂꯥꯎ ꯍꯧꯖꯤꯛ ꯑꯩꯅ ꯏꯄꯨ ꯅꯣꯗꯣꯏꯗꯣ ꯎꯔꯝꯃꯦꯕ ꯍꯣꯏꯅꯦ ꯑꯗꯨ ꯀꯩꯗꯧꯔꯒꯦ ꯑꯗꯨꯗꯅꯦ ꯏꯄꯨ ꯅꯣꯗꯣꯏꯒꯤ ꯃꯃꯤꯠꯇꯣ ꯉꯛꯁꯪ ꯉꯥꯡꯉꯤ ꯃꯃꯥꯏꯗꯨꯅꯅꯦ ꯄꯨꯡꯀꯥ ꯀꯥꯊꯦꯛꯂꯒ ꯃꯨꯁꯤꯟꯃꯣꯏ ꯑꯁ ꯑꯩ ꯌꯥꯝ ꯀꯤꯔꯦꯃꯤ ꯑꯁꯦꯡꯕꯩꯔꯣ ꯍꯥꯏꯁꯤꯕꯣ ꯃꯥꯅꯦꯃꯤ ꯑꯁ ꯏꯄꯨ ꯅꯣꯗꯣꯏꯗꯣ ꯁꯤꯔꯒ ꯃꯥꯒꯤ ꯊꯋꯥꯏ ꯊꯣꯛꯂꯛꯏꯖꯥꯠꯂꯣ ꯍꯦꯔ ꯃꯥꯒꯤ ꯊꯋꯥꯏꯗꯨ ꯊꯣꯛꯂꯛꯂꯕꯗꯤ ꯊꯣꯡꯗꯨ ꯀꯅꯥꯅ ꯍꯥꯡꯗꯣꯔꯤꯒꯦ ꯊꯋꯥꯏꯅꯕꯨ ꯊꯣꯡ ꯍꯥꯡ ꯌꯥꯕ꯭ꯔꯣ ꯍꯣꯏꯅꯦ ꯑꯗꯨꯁꯨ ꯆꯨꯝꯃꯤꯅꯦ ꯂꯥꯛꯑꯣ ꯌꯨꯝꯗ ꯄꯔꯞ ꯆꯠꯂꯨꯔꯁꯤ ꯂꯥꯛꯑꯣ ꯃꯈꯣꯏ ꯑꯅꯤꯗꯣ ꯀꯤꯃꯜꯂꯛꯂꯗꯨꯅ ꯃꯌꯨꯝ ꯂꯣꯝꯗ ꯄꯔꯞ ꯄꯔꯞ ꯂꯥꯛꯂꯤ ꯑꯁꯨꯝꯅ ꯃꯈꯣꯏ ꯑꯅꯤ ꯃꯌꯨꯝ ꯌꯧꯅꯈ꯭ꯔꯤ ꯃꯇꯝ ꯑꯗꯨꯗ ꯖꯣꯏ ꯆꯥꯟꯗꯤ ꯅꯣꯗꯣꯏꯗꯣ ꯃꯃꯤꯠꯇ ꯎꯗꯨꯅꯇ ꯑꯗꯨꯃꯛ ꯂꯩꯔꯤ ꯑꯁꯨꯝꯅ ꯑꯍꯤꯡ ꯑꯗꯨꯃ ꯍꯧꯈ꯭ꯔꯤ ꯃꯊꯪꯒꯤ ꯅꯣꯡ ꯉꯥꯜꯂꯛꯂꯤ ꯖꯣꯏ ꯆꯥꯟ ꯑꯃꯗꯤ ꯃꯤꯠꯂꯥꯎ ꯄꯣꯕꯣꯏ ꯃꯈꯣꯏ ꯑꯍꯨꯝꯗꯣ ꯍꯧꯖꯤꯛꯇꯤ ꯃꯈꯣꯏꯒꯤ ꯄꯨꯟꯐꯝ ꯑꯣꯏꯔꯤꯕ ꯖꯒꯥ ꯑꯃꯗ ꯄꯨꯟꯗꯨꯅ ꯂꯥꯏꯔꯤꯛꯁꯤꯡ ꯑꯗꯨ ꯐꯥꯛꯇꯨꯅ ꯌꯦꯡꯉꯤ ꯃꯇꯝ ꯑꯗꯨꯗ ꯂꯥꯏꯔꯤꯛꯁꯤꯡ ꯑꯗꯨꯗ ꯀꯔꯤꯒꯨꯝꯕ ꯄꯤꯛꯆꯔ ꯑꯃꯠꯇꯁꯨ ꯌꯦꯛꯇꯦ ꯑꯗꯨꯗꯨꯒ ꯃꯈꯣꯏꯅ ꯑꯁꯨꯝ ꯄꯥꯔꯛꯄ ꯃꯇꯝꯗ ꯂꯩꯁꯥꯕꯤꯁꯤꯡꯕꯨ ꯁꯨꯝꯅꯅꯕꯒꯤ ꯂꯩꯋꯥꯗꯤ ꯏꯌꯥꯎ ꯌꯥꯎꯗꯕꯒꯨꯝ ꯇꯧꯔꯤ ꯑꯗꯨꯒ ꯏꯔꯝꯂꯤꯕ ꯂꯩꯋꯥꯁꯤꯡꯗꯣ ꯀꯔꯤ ꯍꯥꯏꯔꯤꯕꯅꯣꯁꯨ ꯀꯔꯤꯃꯠꯇ ꯈꯪꯗꯦ ꯃꯇꯝ ꯑꯗꯨꯗ ꯖꯣꯏ ꯆꯥꯟꯅ ꯁꯦ खरा सांग लेवासीमा हेक्ता होरेन ट्राई तौरसी करिगुम्बा होरेन हेलोई वोइना थोलकलगना हेलोइदा नुपी फारनबा लेवा अमतंग पियोदना हायरगा लोरे नत्रगना खोइना पावलिबा नुपीदो फाबियोदना खरा हाइनरगा लोरे वफम मदुदा मिलाउना होइने अदुसु याइने फाबु फाजलबदी कइनो थुनबम लाक्चरनी नंगना अमा फारो अइना अमा फारगे अदुमना हाइनरिबदुदा बोबिना नुना तौरिबा थबकसे फति फत्तबा थबकने करी कानदुरगे दुगा मतम मदुदा जोइ चान अमदि मिलाउना बोबिना हारिबदु ताबजा नक्ति मिलाउ अमदि जोइ चानदी लेवा सिंगदो यामना कन्ना मागे थोकपा अममम फारनबा होनरी मतमदि असुम हौजिन खिबना नुमिदांगे मतम मोइसलक्ले मिलाउ अमदि जोइ चान हौनरदुना लाक्ले बोबीदी थबक असिदगी इयाउ याउखिद्रे मतम अरुदा मिलाउना जोइ चानगी मनाक्ता खतंग चंगसिलक्लगा अइखोइना लाई कौथोकसे हारिबसि कराइ वाइदनो अइखोइ सिदगी खरा चटलगा अंगांग कपे हाइनबा हाइबोंग पाबी मखोंदो अरुदा तौरसि हा करी अंगांग कपा हाइबोंग पाबी मखोंदा होइने अरुदा तौरदि कराइ तौदुरिगे नुयेना खा तौजाइरो अस अदुगी मफमदुदि मीने खरगा हाइनबने अखोइना कौथोकलिबसि नत्तबदा अतोप ओइना थोचलक्तना आइबा अदु ओरसु कैसु काइदे कैनो जोइ चान अखोइना तौरिबा थबकसि मसी अस अइ याम हाइनरक्त्रेदा हो हाइनरगने लेहौरो अइ थंदा ओरबसु तौरुगे नतिनि साउखिनुनि नंबु अइखोइना तौरिबसिना अफबरोमदा सुम लाआदि फैदो लाई कौथोकपा लाई सानबा नुपी फानबा तौबा हाइबसि अफबदि ओइरोइ मीगी नुपी फाबदि लैरगा सोलगा थाई हाय अइखोइगिना अमबसिदा येंगुने ख्वाइदगी मम मफमदनि अखोइना चंगलिबसि वागी वा ngakta ugi u ngakta मिलाउ नंगसि वा याव ngang he होरेन करी गुमने लाइदुना ने मिलाउ से मोदे पियु हाइरक्लबा आइदि दम पिरमदौनि ए कइनो दुदि नंजु दुदि हेमनद्रो अस आइ लेजे हरोगेसे ngai खुद फागी तौगनि लाओसे येंगुने हाइबोंग असे मसा मरोंग असे मरोंग लोंगदना होरेन अइखोइना लेवाम तिलवासी हेक सोनमगने अहामदा तौरकदिसि हाइबोंग की खरा चावबा मसा दुदुदुदु असोमदा हाइथरिसि असाइनगी रे नंजिदि कइनो मि नंगो नंग खुदोम बिगा थिनन तौइदो थोलकलबरा हाइबनिदा थोलक्ट्रि मि नंगबो असिगी मसा हाइथरकपसिदने इबखोंगा यानथरका फमकदिनि अदुगा कैदनि खौरा मम्मी सामिगी इसे निमा चलकदिसि
ꯁꯦꯁ ꯋꯥꯈꯜꯒꯗꯤ ꯌꯧꯈ꯭ꯔꯦ ꯇꯧꯔꯤꯁꯦ ꯁꯤꯔꯝꯗꯥꯏꯒꯤꯔ ꯀꯔꯤꯅꯣ ꯑꯁ ꯅꯪꯒꯤ ꯃꯤꯠꯂꯥꯎ ꯅꯪꯁꯤ ꯃꯔꯣꯜ ꯑꯃ ꯅꯃꯤꯠꯁꯨ ꯂꯥꯎꯗꯕ ꯅꯪꯅ ꯃꯤꯠꯂꯥꯎ ꯈꯔ ꯀꯧꯁꯟ ꯉꯥꯏꯈꯣꯅꯦ ꯁ꯭ꯋꯥꯏꯁꯤ ꯃꯅꯝ ꯅꯝꯗ꯭ꯔꯣ ꯖꯣꯏꯆꯥꯟ ꯍꯜꯂꯁꯤ ꯂꯥꯛꯑꯣ ꯑꯩ ꯌꯥꯝ ꯍꯩꯅꯔꯛꯇ꯭ꯔꯦ ꯃꯤꯠꯂꯥꯎ ꯅꯨꯄꯥ ꯃꯥꯟꯗꯦꯗ ꯀꯣꯏꯕꯣ ꯃꯤꯑꯣꯏꯕ ꯍꯥꯏꯕꯁꯦ ꯅꯨꯄꯥ ꯊꯣꯛꯑꯁꯨ ꯈꯔ ꯍꯤꯡꯒꯗꯕꯅꯤ ꯑꯁ ꯑꯩ ꯅꯨꯄꯥꯒ ꯑꯣꯏꯖꯅꯤꯡꯗ꯭ꯔꯦꯗ ꯑꯣꯏꯗꯕ ꯌꯥꯔꯣꯏꯅꯦ ꯂꯥꯎ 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 ꯅꯝꯗꯨꯅ ꯃꯤꯠꯂꯥꯎꯗꯣ ꯖꯣꯏꯆꯥꯟꯗꯅ ꯆꯤꯡꯗꯨꯅ ꯄꯨꯔꯛꯂꯒ ꯍꯩꯕꯣꯡ ꯃꯈꯣꯡ ꯑꯗꯨꯗꯒꯤ ꯈꯤꯇꯪ ꯊꯥꯞꯇꯛ ꯂꯧꯕ ꯈꯔ ꯀꯣꯛꯄ ꯖꯒꯥ ꯑꯃꯗ ꯖꯣꯏꯆꯥꯟ ꯁꯠ ꯐꯝꯊꯈꯤ ꯃꯤꯠꯂꯥꯎꯅ ꯀꯩꯗꯧꯔꯒꯦ ꯀꯩꯅꯣ ꯐꯝꯃꯒ ꯂꯩꯋꯥ ꯁꯣꯟꯗ꯭ꯔꯗꯤ ꯅꯪꯕꯨ ꯂꯦꯞꯄꯒ ꯁꯣꯟꯁꯤ ꯍꯥꯏꯔꯤꯔꯣ ꯑꯁ ꯑꯩꯗꯤ ꯃꯤꯍꯨꯜ ꯑꯃ ꯏꯁꯨ ꯁꯨꯔꯦꯗ ꯃꯤꯠꯂꯥꯎ ꯑꯃꯗꯤ ꯖꯣꯏꯆꯥꯟꯗꯣ ꯇꯨꯃꯤꯟꯅ ꯐꯝꯃꯤꯟꯅꯔꯤ ꯃꯤꯠꯂꯥꯎꯅ ꯑꯗꯣ ꯖꯣꯏꯆꯥꯟ ꯅꯪꯅ ꯉꯁꯥꯏ ꯐꯥꯈꯤꯕ ꯂꯩꯋꯥꯗꯣ ꯑꯗꯨ ꯅꯪ ꯍꯥꯟꯅ ꯁꯣꯜꯂꯛꯑꯣ ꯑꯗ ꯀꯩꯒꯨꯝꯕ ꯊꯣꯛꯂꯛꯇ꯭ꯔꯕ ꯑꯩꯒꯤ ꯑꯃꯨꯛ ꯁꯣꯟꯒꯦ ꯃꯤꯀꯤ ꯊꯤ ꯆꯔꯣꯡ ꯐꯥꯏ ꯅꯪꯗꯤ ꯇꯨꯃꯤꯟ ꯂꯩꯌꯨ ꯑꯩ ꯁꯣꯜꯂꯛꯀꯦꯀꯣ ꯖꯣꯏꯆꯥꯟꯗꯣ ꯃꯃꯤꯠ ꯃꯅꯥꯒ ꯎꯏꯁꯜꯂꯗꯅ ꯃꯈꯨꯕꯥꯛꯀꯥꯗꯣ ꯄ꯭ꯔꯣꯛ ꯄ꯭ꯔꯣꯛꯀ ꯈꯨꯔꯒ ꯂꯩꯋꯥ ꯃꯊꯪ ꯃꯊꯪ ꯁꯣꯟꯕ ꯍꯧꯔꯛꯏ ꯑꯁꯨꯝꯅ ꯃꯍꯥꯛꯅ ꯂꯩꯋꯥꯗꯣ ꯑꯅꯤꯔꯛ ꯑꯍꯨꯝꯂꯛ ꯁꯣꯜꯂꯕ ꯐꯥꯎꯕꯗ ꯃꯐꯝ ꯑꯗꯨꯗ ꯀꯔꯤꯁꯨ ꯇꯧꯔꯛꯇꯦ ꯃꯤꯠꯂꯥꯎꯅ ꯀꯩꯅꯣꯅꯦ ꯀꯔꯤꯝ ꯂꯥꯛꯇꯦꯅꯦ ꯅꯠꯇꯦ ꯑꯩꯈꯣꯏꯒꯤꯗꯨꯕꯨ ꯂꯥꯏ ꯀꯧꯊꯣꯛꯅꯕ ꯅꯨꯄꯤ ꯐꯥꯅꯕ ꯑꯣꯏꯔꯝꯗꯗꯅꯅꯦ ꯄꯨꯡꯆꯤꯛ ꯆꯤꯛꯅꯕ ꯂꯩꯋꯥ ꯑꯣꯏꯔꯝꯗꯅꯅꯦ ꯑꯁ ꯃꯤꯠꯂꯥꯎ ꯅꯪꯅ ꯃꯔꯣꯜ ꯑꯃ ꯅꯪꯅ ꯉꯥꯡꯕꯗ ꯍꯦꯟꯅ ꯍꯧꯈ꯭ꯔꯦ इचिक चिक मफमसे पुंकाई कायरे सुरत सुरत प्रेक प्रेक हाइबगा अमदा तादबा तारे फरेसे आइगी लेवासी फेल ओरबनिना नंगी बुक सोलो अस जोइचान हल्लसेमि नंगो अयम हाइनरक्ट्रेमि ए मिलाव कइनो आई तुलि आदम लेसि कइनो अस जोइचान नंगी हाइनदि हे नति मितु पांखोक मरुमदा अखोइबु येंगलगा लेरिबसिबु असिबु करिनो कराइनो मि जोइचान नंगो असला से लोमी नंगो फागी तौनिदा लाक्ते मि नंगो लाइदो लादि ngसाइना अखोइदा लाक्पगी साखी साबोन मनम महाम पिरो ओइद्रो नंगी तो सोलो येंजिसे जोइचान कइनो मिलाव नंगो आई कोक्से तो पायुरे कइदरोगे पाइदा पाइबो पाइरसे कइदरोगे सामदो तो युंद्राबा युंदे नंग वाखनानि लेवादा सोलोसे ꯑꯩꯒꯤ ꯏꯇꯥꯎ ꯖꯣꯏꯆꯥꯟꯒꯤ ꯅꯤꯡꯕ ꯊꯨꯡꯅꯕꯒꯤꯗꯃꯛ ꯑꯩ ꯉꯁꯤ ꯁꯣꯟꯕ ꯇꯥꯔꯦ ꯑꯗꯣ ꯖꯣꯏꯆꯥꯟ ꯅꯪꯒꯤ ꯍꯧꯅꯕꯤ ꯍꯨꯟꯇꯣꯛꯑꯝꯕ ꯆꯦꯟꯕ ꯇꯧꯅꯨꯀꯣ ꯇꯧꯔꯣꯏ ꯃꯤꯠꯂꯥꯎ ꯅꯪꯕꯣ ꯑꯩ ꯁꯣꯜꯂꯒꯦ ꯑꯁꯨꯝꯅ ꯃꯤꯠꯂꯥꯎꯗꯣ ꯂꯩꯋꯥ ꯃꯊꯪ ꯃꯊꯪ ꯁꯣꯟꯕ ꯍꯧꯔꯛꯏ ꯃꯇꯝ ꯑꯗꯨꯗ ꯃꯐꯝ ꯑꯗꯨꯋꯥꯏꯗ ꯀꯔꯤꯅꯣ ꯈꯪꯗꯕ ꯃꯅꯝ ꯑꯃ ꯅꯝꯕ ꯍꯧꯔꯛꯂꯤ ꯀꯥꯊꯤ ꯃꯅꯝ ꯑꯣꯏ ꯀꯔꯤ ꯑꯣꯏ ꯃꯇꯝ ꯑꯗꯨꯗ ꯃꯤꯠꯂꯥꯎꯅ ꯏꯇꯥꯎ ꯃꯅꯝ ꯑꯃ ꯇꯧꯔꯦ ꯃꯅꯝ ꯅꯝꯃꯤ लाबा खंदी मसे हेलोदी मांदे हेलोई थोमदा से मनम नुंसी हाइबनी सिदि याम नमथि ओ नमथिरी दो हेलोई लाबो होइतैनि यु खर गरमगनी तुमि लयु मिलाउदो मिहुन थाउन सुद्रे नागे तुंगमंग कोयेंग येंगी मतम बड जोइचाना पंगलेंग लिंगिदु करिगिनो हाइदुना सायेंग पोप पोप थाजली मिलाउदो लेबे यासलक्ट्री चलसि लाओ हाइदुना गिरि गिरि तई मतम बड जोइचाना यामना कन्ना तुमि लय हाइ हाइदुन लाखुलकपदा मिलाउदो जोइचानसे संक्रिक जेंगलगा तुपिन लई अदुमा लेरिंगी मतम अदुदा कनागुंबा अमा लाक्पगि सौम फंगले मिलाउदी मिहुन सुरे ममित मना चचत उइसलगा जोइचानगे मखुत्तो कन्ना कोनसलगा लेरिबनी मतम अदुदा जोइचानना इताउ कइनो बे याद्रे बे आतिबा आदा कनानो म लाक्पगुम तौरिमी अस नंगा वरि सनो आई ngoroi ai phambangam ai ka phamgese hai kada tawno mamai pandabaga waramadi chengiduni mashi ai soktra tu chachilone nangbo hai joichan habi minai manbo chachilone kayone milaw nang tawiduba nang nai jaibu mukhu sum chingjellemi ha milawna onthorokpadadi haibo mukong do manakta leramle hoima haiduna milawdi kutup thadu chengkhiba da joichan chomnaba tare sinaba tare haiduna tanaraktuna मिलावु फारी कोइचेन चिन दिंगी मरक अदुता कनानो अमना कलाकारो द लेइदो अदुमना हाइरकपदुता मिलावदो कीबा खर फरदुना अइखोइ नै कनानो अदुमना हंगलुबदुता मखोइगी मनाक्ता मुसिन मुबा मिगी मोंग मानबा मगम गम चंगसलई मतम अदुदा मिलावना महाके मोबाइल फोनदा सट लौथोकलगा फ्लाक्स कापुबदा इपुनो तो ओदुना लेरमले
Matam maduda Joychana, Ipu Nodoi natro. Kaido wish that Ipuditi. Adumna Hanglak Paduta Nodoina. Hai, Nakoi, I get a lamb bangang in Dunatra. Manine, Masi ngasi, ain't Masakangini. Joychanda couldn't be Tilaga Hirakpani. Matamadu Joychana. Mani pu, Koya Muchalorage. Asum Hiraka, Milaugi Makuda to Pite and a sorcerer singer of Honoracti. Matamadu the Milauna, no I Kumilango Ipu was the winner of Simi. Joychana, Shinning a bunang, slow. Kai Hansio, Ipu was the winner of Ziminango. Hai, Milau Obamitibong, no sitting a bunang, such a low irony. Milauna Heidi, Ipu no like a seminar say Haidana. Joychana Heini, Nang sitting abroad, Sasila or Haidana, Hadan Singdi. Matamadu the Milauna, Joychanda Ying E. Matamadu Joychana, Ingitamato with the Gi, Milauna. Nodoigi Makong Ying Terpadi, Makong Yaromdri. Joychana, Hardy with the Sumble City, Kaladuna Milauto, Woima Haida Joychanda Panchokali. Joychan su Gigum Lacum, Milaudo, Pamlega Hot and a Sien Cree. Adumna, Milaudo Joycana, Pamgum Pogum, Silek Aduna, Makoi Panam Centoracli. Matamari Milauna, Taro, Chilazi, Haduna, Puri with the Gizon Taratuna Makoyrido could have tarded directly. Matamaru the Milauna, Panam Centola Matung, Sorok Tar, Labada, Joycanda one Sanduna, Kanuskidabo, ha, Kanuskidabo. How's it do? Putney put. I'd hydro, Tilasilona. Matamadu the Milauna. None I wouldn't sign a Putney Hadabadi. I mag when I got something or something Gidrawa. I don't Hydropata, Joychana. Hi. Mado Hamu with Lady Put Marudrabane. I think in a my mamito Muki with an Mamito, Kamu Musali. I took a Maiga Dona. Quiggy, my Chapadon Toraga, and assuming through the D. Magi Makondo. Libama cutting on Drabanemi. Kurugi Makanga Yaromdre, Mami Shami, a mummer could mark no Hodro. No Hodraba, we Minango, Hodrabango, we Minango, Yadrim, just slow me. Milauto, Kabli Tropo the Joychana. Hey, Michael, a quite anina, Coctopo Laidu, how did luck with me? Ipuno do is the Lapagi one. Other Lucilam than a Cabana Quajum Dandino. Nangulution Bahibro. Ha, Nangulution Bahibra and Milau Nambo. Parese Haying. Ipuno do Kimanaka again. I couldn't talk keep a single loin of a high resi. Other Dugane, Ipuno do in a Kariha Kahado, Tatu resi. Netrabadi Ibani, coolest labor Yadabagi sang the Leda Kaduri. Bobina Harry in Jerum Labadine, Paramadabanisi. Matamada Joychana, Mashipuna Maxa, Nupi Macha Amakaki, Wahoda Ginico. I coin a super Amadi Akibanang Dibse. Makoy ani murum sondron leiringai haiba no di jum jogdibra hairakpada milo omadi Joychan woima haiduna migi sambal chunglaga migi hangam kobi amadi maro pang tharibadu marakta chapuk chensellaga migi imungi thongruda thong hango haiduna porong bujung thilluri imungi leiramliba singbudo khangai khangjin ngautrang paidrang kana gi masajing no haiduna makhoisu pakatpum lakum chensillaktuna thong hangtu I Aduga Joychan amadi Milau imung the pan choklaga tongdo come lon sellaga his Jugidikano hide no Makoi nido Maklaka do tak niktuna wari sadari Lamliba Halsingaduna Kaidora hiding Hanakpada Joychana I quit Taba Machaluga Halakpada Ahalaba Tungdigi Kori I couldn't yin Tulubada Mamai Suyoromdre Makong Suya Hodi hiding Tammi Matamaruda Halsing Aduna no critic do wiki adu the Taruriba ha Labda Tangi to Missida Adumna Hirapada Makoyam that hung in the midnight highway set, Tasing Maki cow took Urabani. Lamta hung in the mid with Ambassador the Mako Hena Kini. Masidigi Makoido, Kiman Kraduna, Punk up the Kapaga lady. Tauriba Aduda, Halsingaduna, Lao, Nakoyum Power Timidagi, quite Mayam Yami Basidi. Haduna, Makoi Mayamna, Milau Amadi Joychanbu, Mayum Tamna Tilakli. Adoga Yungi missing the support of the Pau Pikri. Yungi missing a dusu. Howjik Joychan Amadi, Milau Local Lak Libani. Matamaduda Milau Amadi, Joychan. Amada Mugian, Quilly little Ponging the Yingi. Makoina, Nodoidu Ubra hiding Ying Libani. Asomna Milau Amadi, Joychan, Mayum the Pushing Crab Powder, Makoi Juran Paron the Lonba, Amadi, Jagajaga Kudimakta Ponging the Yingba Leptree.
ꯍꯦꯛ ꯇꯧꯕꯒ ꯆꯦꯜꯂꯣ ꯆꯦꯜꯂꯣ ꯍꯥꯏꯗꯨꯅ ꯐ꯭ꯔꯟ ꯐꯃꯨꯡꯗꯒꯤ ꯆꯣꯡꯊꯔꯒ ꯆꯦꯟꯕ ꯃꯌꯥꯝ ꯆꯪꯗꯨꯅ ꯐꯥꯅꯔꯕ ꯃꯇꯨꯡꯗꯅ ꯑꯩ ꯐꯥꯔꯦ ꯀꯣꯏꯂꯥꯎ ꯍꯦꯛ ꯂꯥꯎꯕ ꯑꯗꯨꯒ ꯅꯥꯄꯤ ꯃꯔꯛꯇ ꯂꯩꯕꯒꯤ ꯃꯑꯣꯡꯗ ꯂꯨꯝꯃꯨ ꯃꯥ ꯂꯥꯛꯑꯦ ꯂꯨꯝꯃꯨ ꯍꯥꯏꯗꯨꯅ ꯍꯦꯛ ꯄꯥꯛꯊꯕꯒꯨꯝꯕ ꯀꯔꯤꯅꯣ ꯍꯥꯏꯐꯝ ꯇꯧꯐꯝ ꯈꯪꯗꯕ ꯑꯃ ꯇꯧꯔꯛꯂꯤ ꯑꯗꯨꯝꯅ ꯇꯧꯔꯛꯄ ꯑꯗꯨꯗ ꯏꯃꯨꯡ ꯃꯅꯨꯡ ꯌꯥꯝꯅ ꯄꯥꯈꯠꯅꯔꯤ ꯃꯁꯤꯒꯤ ꯃꯇꯨꯡ ꯑꯃꯥꯏꯕ ꯑꯃ ꯀꯧꯗꯕ ꯌꯥꯔꯔꯣꯏ ꯍꯥꯏꯗꯨꯅ ꯑꯃꯥꯏꯕ ꯅꯣꯗꯣꯏꯕꯨ ꯀꯧꯅꯕꯒꯤꯗꯃꯛꯇ ꯃꯌꯥꯝꯅ ꯍꯥꯏꯅꯈꯠꯂꯛꯂꯤ ꯃꯇꯝ ꯑꯗꯨꯗ ꯅꯣꯗꯣꯏꯗꯤ ꯃꯃꯤꯠ ꯃꯅꯥ ꯅꯨꯡꯉꯥꯏꯇꯕꯅꯤꯅ ꯑꯩꯈꯣꯏꯅ ꯋꯥ ꯑꯃ ꯍꯥꯏꯕ ꯃꯇꯝꯗ ꯃꯥꯅ ꯁꯩꯔꯥꯟ ꯇꯨꯔꯥꯟ ꯑꯗꯨꯃꯛ ꯇꯧꯗꯨꯅ ꯂꯩꯔꯅꯤ ꯑꯇꯣꯞꯄ ꯑꯃ ꯀꯧꯁꯤ ꯍꯥꯏꯅꯔꯤ ꯃꯇꯝ ꯑꯗꯨꯗ ꯂꯩꯔꯝꯂꯤꯕꯁꯤꯡ ꯑꯗꯨꯅ ꯑꯇꯣꯞꯄ ꯑꯃ ꯀꯧꯔꯒꯁꯨ ꯅꯣꯗꯣꯏꯗꯣ ꯑꯩꯈꯣꯏꯅ ꯏꯪꯒꯤꯠ ꯄꯤꯕꯗ ꯏꯂꯥꯏ ꯂꯥꯏꯅ ꯑꯗꯨꯃꯛ ꯈꯪꯕꯅꯤ ꯅꯣꯗꯣꯏ ꯀꯧꯅꯕ ꯐꯅꯤ ꯇꯧꯔꯤꯕꯁꯦ ꯁꯔꯣꯏ ꯉꯔꯣꯏ ꯑꯣꯛꯅꯕ ꯃꯥꯜꯂꯤ ꯁꯔꯣꯏ ꯉꯔꯣꯏ ꯑꯣꯛꯅꯕ ꯍꯥꯏꯁꯤꯗꯤ ꯅꯣꯡ ꯉꯥꯟꯈ꯭ꯔꯕꯗꯤ ꯍꯤꯡꯒꯟꯗꯕꯅꯤ ꯍꯥꯏꯔꯛꯄꯗ ꯑꯍꯜ ꯂꯃꯟꯁꯤꯡ ꯑꯗꯨꯁꯨ ꯄꯥꯈꯠꯅꯔꯗꯨꯅ ꯅꯣꯗꯣꯏꯕꯨ ꯀꯧꯕ ꯆꯦꯟꯈ꯭ꯔꯦ ꯃꯗꯨꯒꯤ ꯃꯇꯨꯡ ꯅꯣꯗꯣꯏꯗꯣ ꯌꯥꯝꯅ ꯋꯥꯅ ꯍꯥꯏꯅꯔꯕ ꯃꯇꯨꯡꯗ ꯄꯣꯔꯛꯂꯤ ꯃꯇꯝ ꯑꯗꯨꯗ ꯖꯣꯏꯆꯥꯟꯅ ꯅꯣꯗꯣꯏꯕꯨ ꯍꯦꯛ ꯎꯕ ꯃꯛꯀꯗ ꯕꯨꯠ ꯂꯥꯛꯑꯦ ꯍꯥꯏꯗꯨꯅ ꯆꯦꯟꯈꯤꯅꯕ ꯍꯣꯠꯅꯔꯛꯏ ꯃꯇꯝ ꯑꯗꯨꯗ ꯅꯣꯗꯣꯏꯅ ꯃꯁꯤꯒꯤ ꯑꯉꯥꯡꯁꯤꯗꯤ ꯑꯩꯒꯤ ꯏꯅꯥꯛꯇ ꯃꯥꯏꯕ ꯇꯝꯖꯒꯦ ꯍꯥꯏꯅ ꯂꯥꯛꯑꯝꯕ ꯑꯉꯥꯡꯗꯨꯅꯤꯗꯅ ꯑꯗꯨꯝꯅ ꯍꯥꯏꯔꯛꯄꯗ ꯃꯌꯥꯝꯗꯣ ꯉꯛꯅꯩ ꯃꯗꯨꯗ ꯖꯣꯏꯆꯥꯟꯒꯤ ꯃꯄꯥꯕꯨꯡꯅ ꯀꯔꯤꯅꯣꯅꯦ ꯑꯣꯖꯥ ꯑꯉꯥꯡꯁꯤꯡꯁꯤꯕꯨ ꯑꯗꯨꯃꯥꯏꯅꯒ ꯂꯥꯛꯂꯝꯂꯕ꯭ꯔꯣ ꯅꯣꯗꯣꯏꯅ ꯂꯥꯗꯤ ꯀꯣꯟꯅ ꯆꯪꯒꯗꯕꯅꯤ ꯍꯥꯏꯔꯛꯄꯗ ꯃꯌꯥꯝꯗꯣ ꯏꯍꯦ ꯍꯥꯏꯗꯨꯅ ꯂꯩꯊꯣꯛꯈꯤ ꯃꯇꯝ ꯑꯗꯨꯗ ꯅꯣꯗꯣꯏꯅ ꯖꯣꯏꯆꯥꯟꯒꯤ ꯃꯅꯥꯛꯇ ꯆꯪꯁꯤꯜꯂꯒ ꯍꯦ ꯆꯣꯡꯒꯅꯨ ꯔꯣ ꯆꯣꯡꯒꯅꯨ ꯁꯦ ꯂꯩꯋꯥꯗꯨꯗꯅꯦ ꯁꯦ ꯂꯩꯋꯥ ꯍꯥꯏꯔꯦ ꯂꯋꯥꯏꯗꯨꯗꯅꯦ ꯁꯦ ꯂꯩꯋꯥ ꯁꯣꯟꯗꯒꯦ ꯁꯦ ꯂꯦꯡꯒꯅꯨ ꯅꯈꯣꯏ ꯌꯦꯡꯉꯒ ꯂꯩꯔꯤꯕꯗꯨꯕꯨ ꯀꯔꯤꯒꯤꯅꯣ ꯑꯉꯥꯡꯁꯤ ꯈꯔ ꯐꯥꯕ ꯌꯥꯗꯕ꯭ꯔో ꯑꯗꯨꯝꯅ ꯍꯥꯏꯔꯛꯄꯗ ꯃꯌꯥꯝ ꯆꯪꯗꯨꯅ ꯖꯣꯏꯆꯥꯟꯕꯨ ꯅꯝꯁꯤꯟꯗꯨꯅ ꯐꯥꯔꯤ ꯖꯣꯏꯆꯥꯟꯗꯤ ꯕꯨꯠ ꯂꯥꯛꯑꯦ ꯍꯥꯏꯗꯨꯅ ꯀꯣꯏꯂꯥꯎ ꯂꯥꯎꯔꯤꯕꯅꯤ ꯃꯇꯝ ꯑꯗꯨꯗ ꯅꯣꯗꯣꯏꯅ ꯖꯣꯏꯆꯥꯟꯒꯤ ꯃꯔꯥꯏꯕꯛꯇ ꯂꯩꯋꯥ ꯈꯔ ꯁꯨꯗꯨꯅ ꯁꯨ ꯍꯥꯏꯗꯨꯅ ꯀꯥꯝꯊꯔꯤ ꯃꯇꯝ ꯑꯗꯨꯗ ꯖꯣꯏꯆꯥꯟꯒꯤ ꯆꯦꯟꯈꯠꯈꯤꯕ ꯃꯤꯍꯨꯜ ꯑꯗꯣ ꯈꯔ ꯍꯟꯊꯔꯛꯄꯒꯨꯝ ꯇꯧꯔꯤ ꯀꯣꯏꯂꯥꯎ ꯂꯥꯎꯔꯝꯕꯗꯣ ꯇꯨꯃꯤꯟꯅ ꯂꯩꯈ꯭ꯔꯦ ꯃꯃꯤꯠꯁꯨ ꯀꯟꯅ ꯎꯏꯁꯤꯟꯈ꯭ꯔꯦ ꯃꯇꯝ ꯑꯗꯨꯗ ꯅꯣꯗꯣꯏꯅ ꯑꯉꯥꯡꯁꯤꯡꯁꯤ ꯃꯊꯣꯡ ꯆꯥꯗꯕ ꯊꯕꯛ ꯑꯃ ꯇꯧꯔꯨꯔꯦ ꯂꯩꯔꯛ ꯈꯨꯜꯂꯛꯇ ꯂꯥꯏ ꯈꯔ ꯑꯣꯛꯅꯈ꯭ꯔ ꯃꯥꯜꯂꯦꯅꯦ ꯇꯧꯔꯤꯁꯦ ꯂꯥꯏꯗꯨꯁꯨ ꯁ꯭ꯋꯥꯏꯗ ꯁꯨꯝ ꯂꯩꯔꯦꯅꯦ ꯑꯗꯨꯝꯅ ꯍꯥꯏꯔꯛꯄꯗ ꯃꯌꯥꯝꯗꯣ ꯄꯪꯀꯤꯗ ꯀꯤꯔꯤ ꯃꯇꯝ ꯑꯗꯨꯗ ꯅꯤꯄꯥ ꯑꯃꯅ ꯑꯣꯖꯥ ꯂꯥꯏꯗꯨꯕꯨ ꯀꯗꯥꯏꯋꯥꯏꯗ ꯂꯩꯕꯅꯣ ꯑꯗꯨꯝꯅ ꯍꯪꯂꯛꯄꯗ ꯅꯣꯗꯣꯏꯅ ꯀꯔꯤꯅꯣꯅꯦ ꯏꯕꯨꯡꯉꯣ ꯂꯥꯗꯤ ꯀꯣꯟꯅ ꯆꯪꯒꯅꯤ ꯍꯥꯏꯔꯗꯅ ꯃꯌꯥꯝꯗꯣ ꯏꯍꯦ ꯍꯥꯏꯗꯨꯅ ꯑꯃꯨꯛ ꯂꯩ ꯃꯇꯝ ꯑꯗꯨꯗ ꯃꯤꯑꯣꯏ ꯑꯃꯅ ꯃꯅꯥꯀꯣꯡꯗ ꯆꯪꯁꯤꯜꯂꯒ ꯑꯩꯈꯣꯏꯒꯤ ꯑꯀꯣꯏꯕꯗ ꯂꯥꯏ ꯂꯩ ꯍꯥꯏꯔꯤꯕꯗꯨꯕꯨ ꯀꯗꯥꯏꯅꯣ ꯑꯣꯖꯥ ꯍꯥꯏꯔꯨꯕꯗ ꯅꯣꯗꯣꯏꯅ ꯅꯇꯨꯡꯗ ꯂꯦꯞꯂꯤꯕꯗꯨꯗꯤ ꯍꯥꯏꯔꯛꯄꯗ ꯁ꯭ꯋꯥꯏ ꯍꯦꯛ ꯂꯥꯎꯏ ꯃꯁꯤꯒꯤ ꯃꯇꯨꯡ ꯅꯣꯗꯣꯏꯅ ꯂꯩꯋꯥ ꯇꯤꯔꯋꯥ ꯈꯔ ꯇꯧꯗꯨꯅ ꯖꯣꯏꯆꯥꯟꯕꯨ ꯅꯝꯊꯔꯕ ꯃꯇꯨꯡꯗ ꯅꯣꯗꯣꯏꯅ ꯁꯨꯝꯗꯧꯔꯣ ꯇꯥꯏꯔꯦꯟꯅꯦ ꯑꯗꯒꯤ ꯄꯨꯡꯐꯥꯏꯅꯦ ꯂꯥꯡꯊ꯭ꯔꯩꯅꯦ ꯑꯗꯒꯤ ꯏꯁꯤꯡ ꯑꯁꯦꯡꯕ ꯈꯔ ꯑꯃꯨꯛꯇ ꯄꯨꯁꯜꯂꯛꯎ ꯑꯉꯥꯡꯁꯤ ꯇꯤꯡꯀꯣꯛ ꯂꯥꯏꯀꯣꯛꯀꯦ ꯏꯍꯪ ꯄꯥꯎꯍꯪ ꯍꯪꯒꯗꯕ ꯈꯔ ꯂꯩꯔꯦ ꯑꯗꯨꯝꯅ ꯍꯥꯏꯔꯛꯄꯗ ꯃꯌꯥꯝꯗꯣ ꯍꯣꯏ ꯍꯥꯏꯗꯨꯅ ꯁꯤꯟ ꯂꯥꯡꯅꯤ ꯃꯗꯨꯒꯤ ꯃꯇꯨꯡ ꯇꯥꯏꯔꯦꯟ ꯄꯨꯡꯐꯥꯏ ꯏꯁꯤꯡꯅꯆꯤꯡꯕ ꯑꯗꯨ ꯅꯣꯗꯣꯏꯒꯤ ꯃꯐꯝꯗ ꯄꯤꯔꯤ ꯃꯇꯝ ꯑꯗꯨꯗ ꯅꯣꯗꯣꯏꯅ ꯀꯗꯥꯏ ꯍꯥꯏꯗꯨꯅ ꯂꯧꯁꯤꯜꯂꯒ ꯖꯣꯏꯆꯥꯟꯕꯨ ꯈꯤꯛꯇꯣꯛꯇꯨꯅ ꯃꯍꯥꯛꯀꯤ ꯃꯁꯥꯗ ꯇꯤꯟ ꯂꯩꯌꯦꯠꯂꯤꯕꯗꯣ ꯀꯣꯛꯊꯣꯛꯄꯤꯔꯦ ꯃꯁꯤꯒꯤ ꯃꯇꯨꯡ ꯖꯣꯏꯆꯥꯟꯁꯨ ꯋꯥꯈꯜ ꯈꯔ ꯇꯥꯔꯛꯂꯤ ꯃꯇꯝ ꯑꯗꯨꯗ ꯃꯥꯒꯤ ꯃꯄꯨ ꯅꯣꯗꯣꯏ ꯂꯩꯔꯝꯕ ꯑꯗꯨꯗ ꯈꯪꯄ꯭ꯔꯦꯛ ꯍꯦꯛ ꯈꯪꯉꯤ ꯃꯇꯝ ꯑꯗꯨꯗ ꯅꯣꯗꯣꯏꯅ ꯅꯣꯏꯅ ꯀꯔꯤ ꯇꯧꯔꯨꯕ ꯉꯁꯤꯁꯤꯕꯣ ꯅꯠꯇꯦ ꯅꯈꯣꯏꯅꯒ ꯂꯥꯏꯒ ꯁꯥꯟꯅꯔꯨꯕ꯭ꯔꯣ ꯂꯥꯏꯒ ꯀꯧꯊꯣꯛꯂꯨꯕ꯭ꯔꯥ ꯍꯥꯏꯕ ꯑꯗꯨꯝꯅ ꯍꯪꯂꯛꯄꯗ ꯖꯣꯏꯆꯥꯟꯅ ꯃꯁꯤꯒꯤ ꯍꯅꯨꯕꯁꯦ ꯇꯞꯅ ꯉꯥꯡꯉꯁꯨ ꯇꯥꯔꯣꯏꯗꯧꯔꯤꯕꯅꯤꯅꯦ ꯃꯨꯔꯨꯝ ꯁꯣꯟꯕꯗꯨꯗ ꯅꯣꯗꯣꯏꯅ ꯀꯗꯥꯏꯋꯥꯏꯗꯅꯣ ꯀꯧꯊꯣꯛꯂꯤꯕꯕꯣ ꯆꯠꯁꯤꯜꯂꯛꯑꯣ ꯑꯩꯒ ꯑꯗꯨꯝꯅ ꯍꯥꯏꯔꯛꯄꯗ ꯂꯩꯔꯤꯕꯁꯤꯡ ꯑꯗꯨꯅ ꯑꯣꯖꯥ ꯀꯩꯅꯣꯅꯦ ꯍꯥꯏꯔꯤꯁꯤꯕꯣ ꯃꯃꯥꯟꯅꯕ ꯃꯤꯠꯂꯥꯎꯑꯣꯅ ꯑꯃꯁꯨ ꯋꯥꯠꯂꯤ ꯑꯗꯨꯗ ꯌꯦꯡꯒꯗꯕꯅꯤ ꯋꯥꯗꯨ ꯇꯥꯕꯗ ꯅꯣꯗꯣꯏꯅ ꯂꯥꯏꯗꯨꯔꯕ ꯃꯃꯤꯠ ꯂꯥꯎꯋꯦ ꯍꯥꯏꯔꯤꯁꯤ ꯀꯩꯅꯣꯅꯦ ꯃꯃꯤꯠ ꯂꯥꯎꯕ ꯂꯥꯏꯗꯤ ꯀꯔꯤ ꯂꯥꯏꯅꯣ ꯃꯇꯝ ꯑꯗꯨꯗ ꯑꯍꯜ ꯑꯃꯅ ꯑꯃꯨꯛ ꯌꯥꯔꯔꯣꯏꯁꯦ ꯃꯈꯨꯠ ꯁꯝꯂꯒ ꯑꯃꯨꯛꯇ ꯄꯨꯔꯨꯆꯣ ꯑꯉꯥꯡ ꯅꯨꯄꯥ ꯃꯆꯥꯗꯣ ꯌꯥꯝ ꯀꯟꯅ ꯐꯔ ꯍꯩꯍꯧꯔꯦꯗꯅ ꯃꯄꯥꯗꯣ ꯂꯥꯛꯂꯒ ꯍꯧꯖꯤꯛꯇ ꯑꯃꯨꯛ ꯌꯦꯡꯂꯝꯕꯅꯤ ꯆꯠꯈꯤꯕꯗ ꯉꯥꯏꯔꯤꯕꯅꯤ ꯃꯇꯝ ꯑꯗꯨꯗ ꯅꯣꯗꯣꯏꯅ ꯑꯍꯜ ꯑꯗꯨꯗ ꯑꯣꯟꯁꯤꯜꯂꯛꯂꯒ ꯀꯔꯤꯅꯣꯅꯦ ꯏꯇꯥꯎꯔ ꯍꯥꯏꯔꯤꯕꯗꯨꯕꯣ ꯅꯆꯤꯟꯗꯃꯛ ꯂꯦꯡꯉꯤ ꯋꯥꯠꯂꯤ ꯁꯨꯡꯉꯥꯡ ꯉꯥꯡꯗꯦ ꯑꯍꯜ ꯑꯗꯨꯅ ꯑꯃ ꯌꯦꯡꯗꯧ ꯋꯥꯠꯂꯤ ꯑꯗꯨꯝꯇ ꯌꯦꯡꯉꯨꯆꯣ ꯍꯥꯏꯕ ꯅꯈꯣꯏꯕꯛꯇ ꯄꯨꯈ꯭ꯔ ꯀꯩꯗꯧꯒꯦ ꯁꯤꯕꯣ
ꯑꯗꯨꯝꯅ ꯍꯥꯏꯔꯛꯄꯗꯨꯗ ꯃꯤꯑꯣꯏ ꯈꯔꯅ ꯃꯅꯥꯀꯣꯡꯒ ꯆꯪꯁꯤꯟꯗꯨꯅ ꯑꯃ ꯌꯦꯡꯒꯗꯕ ꯋꯥꯠꯂꯤ ꯃꯈꯣꯏ ꯑꯅꯤꯅꯤ ꯍꯥꯏꯔꯛꯄꯗ ꯅꯣꯗꯣꯏꯗꯣ ꯋꯥꯈꯜ ꯇꯥꯔꯦ ꯃꯇꯝ ꯑꯗꯨꯗ ꯅꯣꯗꯣꯏꯅ ꯏꯍꯦ ꯉꯁꯥꯏꯅ ꯑꯅꯤꯅꯤ ꯍꯥꯏꯗꯅ ꯀꯣꯛ ꯍꯥꯏꯔꯒ ꯂꯣꯏꯔꯦ ꯅꯣꯏꯅ ꯂꯥꯏꯗ ꯃꯃꯤꯠ ꯂꯥꯎꯏ ꯃꯃꯤꯠ ꯈꯨꯌꯦꯟ ꯇꯧꯔ ꯂꯩ ꯋꯥ ꯉꯥꯡꯅ ꯕꯔ ꯂꯥꯛꯄꯗꯗꯤ ꯃꯤꯠ ꯂꯥꯎꯗꯤ ꯁꯣꯝꯗ ꯑꯃꯨꯛꯇꯣꯏꯕ ꯂꯣꯏꯔꯝꯂꯦ ꯀꯅꯥꯒꯤ ꯑꯃꯨꯛꯇꯣꯏꯕ ꯎꯄꯨ ꯀꯥꯡꯊꯣꯜꯒꯤ ꯃꯅꯥꯛꯇ ꯂꯩꯕ ꯄꯣꯠꯂꯝ ꯆꯩꯔꯝ ꯄꯨꯝꯅꯃꯛ ꯊꯨꯒꯥꯏ ꯌꯦꯡꯒꯥꯏꯕ ꯑꯁꯤꯗ ꯂꯩꯔꯦ ꯅꯨꯡꯅ ꯊꯣꯝꯃꯨ ꯍꯥꯏꯗꯨꯅ ꯃꯅꯥꯛꯇ ꯂꯩꯔꯝꯕ ꯄꯣꯠ ꯆꯩ ꯄꯥꯛꯂꯒ ꯂꯪꯈꯥꯏꯔꯤ ꯊꯨꯒꯥꯏꯔꯤ ꯑꯃꯥꯏꯕ ꯅꯣꯗꯣꯏꯗꯤ ꯂꯪꯈꯥꯏꯔꯤꯕ ꯊꯨꯒꯥꯏꯔꯤꯕ ꯂꯥꯎ ꯈꯣꯡꯉꯤꯕꯗꯨ ꯇꯥꯗ ꯄꯣꯠꯇꯤ ꯊꯣꯡꯖꯤꯟꯄꯥꯟ ꯁꯠ ꯀꯥꯟꯊꯣꯔꯛꯄꯗ ꯃꯤꯠꯂꯥꯎꯅ ꯂꯪꯊꯣꯔꯛꯄ ꯒ꯭ꯂꯥꯁ ꯑꯃꯅ ꯅꯣꯗꯣꯏꯒꯤ ꯊꯥꯖꯤꯟꯗ ꯄꯥꯜꯂꯤ ꯃꯇꯝ ꯑꯗꯨꯗ ꯅꯣꯗꯣꯏꯅ ꯊꯣꯔꯥꯏ ꯃꯆꯥꯁꯤꯗꯤ ꯍꯥꯏꯔꯒ ꯃꯍꯥꯛꯇꯤ ꯁꯨꯒꯠꯇꯨꯅ ꯐꯝꯊꯈ꯭ꯔꯦ ꯅꯣꯗꯣꯏꯗꯣ ꯑꯃꯨꯛ ꯉꯥꯏꯍꯥꯛ ꯂꯩꯔꯒ ꯍꯧꯒꯠꯂꯛꯂꯒ ꯀꯗꯥꯏ ꯆꯠꯈ꯭ꯔꯦ ꯍꯥ ꯒꯤꯂꯥꯁ ꯊꯣꯝꯃꯝꯕ ꯑꯉꯥꯡꯗꯨ ꯀꯗꯥꯏ ꯆꯠꯈ꯭ꯔꯕꯒꯦ ꯍꯥꯏꯕꯅꯤ ꯑꯗꯨꯅ ꯀꯣꯏꯊꯤ ꯊꯤꯔꯛꯄꯗ ꯃꯤꯠꯂꯥꯎꯅ ꯑꯁꯤꯗꯤ ꯕꯨꯠꯅꯤꯅꯦ ꯍꯥꯏꯗꯨꯅ ꯃꯍꯥꯛ ꯀꯣꯏꯆꯦꯟ ꯆꯦꯟꯕ ꯍꯧꯔꯛꯂꯤ ꯑꯩꯅ ꯕꯨꯠ ꯍꯥꯏꯕꯗꯨ ꯂꯥꯛꯂꯦ ꯍꯥꯏꯗꯨꯅ ꯃꯇꯝ ꯑꯗꯨꯗ ꯃꯤꯠꯂꯥꯎꯒꯤ ꯑꯣꯏꯔꯤꯕ ꯃꯑꯣꯡ ꯑꯗꯨꯗ ꯅꯣꯗꯣꯏꯅ ꯃꯁꯤꯗꯤ ꯏꯕꯨꯡꯉꯣ ꯑꯃ ꯌꯦꯡꯂꯝꯕꯗꯨꯒ ꯆꯞ ꯃꯥꯟꯅꯩꯗꯅ ꯃꯕꯥꯅꯤꯁꯤ ꯂꯥꯏ ꯁꯥꯟꯅꯔꯨꯕ ꯖꯥꯠꯅꯤꯗꯅ ꯑꯗꯨꯝꯅ ꯍꯥꯏꯔꯛꯄꯗ ꯃꯌꯥꯝꯅ ꯀꯩꯅꯣꯅꯦ ꯍꯥꯏꯔꯤꯁꯤꯕꯨ ꯑꯉꯥꯡꯁꯤꯡꯁꯤꯅ ꯂꯥꯏ ꯁꯥꯟꯅꯩ ꯍꯥꯏꯔꯤꯕꯁꯤꯅ ꯀꯝꯗꯧꯔꯤꯕ ꯖꯥꯠꯅꯣ ꯋꯥꯈꯜ ꯈꯟꯅꯕꯒꯤ ꯋꯥꯅꯤ ꯃꯆꯤꯜ ꯊꯣꯛꯅꯕ ꯅꯠꯇꯦ ꯅꯣꯗꯣꯏ ꯄꯔꯞ ꯆꯪꯁꯤꯜꯂꯛꯂꯒ ꯃꯤꯠꯂꯥꯎꯒꯤ ꯃꯅꯥꯛꯇ ꯁꯞ ꯂꯦꯞꯄꯤ ꯃꯇꯝ ꯑꯗꯨꯗ ꯅꯣꯗꯣꯏꯅ ꯑꯉꯥꯡꯁꯦ ꯐꯥꯔꯒ ꯑꯃꯨꯛꯀ ꯅꯝꯁꯤꯜꯂꯨ ꯐꯃꯨꯡ ꯑꯁꯤꯗ ꯍꯥꯏꯔꯛꯄꯗ ꯃꯌꯥꯝ ꯆꯪꯗꯨꯅ ꯃꯤꯠꯂꯥꯎꯗꯣ ꯐꯥꯔꯒ ꯐꯃꯨꯡꯗ ꯅꯝꯁꯤꯜꯂꯤ ꯃꯇꯝ ꯑꯗꯨꯗ ꯅꯣꯗꯣꯏꯅ ꯍꯩ ꯅꯪꯅ ꯂꯥꯏ ꯁꯥꯟꯅꯒꯦ ꯍꯥꯏꯔꯕꯁꯨ ꯑꯩꯈꯣꯏꯗꯒꯤ ꯂꯩꯋꯥ ꯃꯟꯇ꯭ꯔ ꯐꯖꯅ ꯂꯧꯔꯒ ꯁꯥꯟꯅꯒꯗꯕꯅꯤ ꯍꯩꯇꯅ ꯀꯩꯗꯧꯕꯒꯤ ꯂꯥꯏ ꯀꯧꯊꯣꯛꯂꯨꯔꯤꯕꯅꯣꯅꯦ ꯃꯊꯣꯡ ꯆꯥꯗꯦ ꯅꯣꯏꯁꯤ ꯀꯗꯥꯏ ꯅꯈꯨꯠꯇꯨ ꯄꯤꯔꯧꯁꯦ ꯑꯗꯨꯝꯅ ꯍꯥꯏꯔꯛꯄꯗꯨꯗ ꯃꯤꯠꯂꯥꯎꯅ ꯍꯦ ꯅꯪꯁꯤ ꯕꯨꯠ ꯅꯥꯏꯕ ꯉꯁꯥꯏꯅ ꯈꯪꯂꯕꯅꯤ ꯑꯩꯅ ꯅꯅꯥ ꯑꯍꯨꯝꯗꯨꯗ ꯈꯨꯄꯥꯛꯅ ꯊꯥꯔꯛꯄꯗ ꯅꯪꯅꯦ ꯄꯪꯉꯤꯕ ꯅꯅꯥꯗꯣ ꯑꯗꯨꯗ ꯍꯦꯟꯅ ꯄꯪꯉꯛꯀꯅꯤ ꯅꯪ ꯑꯗꯨꯝꯅ ꯍꯥꯏꯔꯛꯄꯗ ꯅꯣꯗꯣꯏꯅ ꯀꯔꯤ ꯄꯥꯐꯣꯔ ꯆꯥꯒꯦ ꯍꯥꯏꯕ ꯄꯥꯐꯣꯔꯗꯤ ꯍꯤꯡꯆꯥꯕꯤ ꯆꯪꯕ ꯃꯤꯅ ꯍꯥꯏꯒꯗꯕꯅꯤ ꯅꯪꯒꯤꯁꯤ ꯑꯣꯟꯅꯗ꯭ꯔꯅꯦ ꯀꯅꯥ ꯂꯩ ꯃꯔꯣꯟ ꯏꯆꯨꯝ ꯆꯨꯝꯗꯦ ꯏꯁꯤꯡ ꯑꯁꯦꯡꯕ ꯈꯔꯒ ꯇꯥꯏꯔꯦꯟ ꯄꯨꯡꯐꯥꯏ ꯂꯥꯡꯊ꯭ꯔꯩ ꯈꯔ ꯄꯨꯔꯒ ꯆꯪꯉꯛꯎ ꯃꯔꯣꯟ ꯆꯨꯝꯍꯟꯒꯦ ꯑꯗꯨꯝꯅ ꯍꯥꯏꯔꯛꯄꯗ ꯃꯌꯥꯝꯗꯣ ꯂꯧꯁꯤ ꯀꯗꯥꯏ ꯂꯧꯔꯨꯁꯤ ꯀꯗꯥꯏ ꯇꯧꯔꯒ ꯂꯩꯔꯤ ꯁꯣꯝꯗ ꯃꯤꯠꯂꯥꯎꯅ ꯍꯥꯏꯔꯤꯕꯗꯨꯗꯤ ꯋꯥꯍꯩ ꯑꯃꯅꯤ ꯑꯗꯨꯒ ꯅꯣꯗꯣꯏꯅ ꯍꯥꯏꯔꯤꯕꯗꯨꯅ ꯋꯥꯍꯩ ꯑꯃꯅꯤꯗꯣ ꯑꯗꯨꯕꯨ ꯄꯤꯗꯕꯗꯤ ꯌꯥꯔꯣꯏꯗꯕꯅꯤꯅ ꯍꯧꯖꯤꯛ ꯅꯣꯗꯣꯏꯅ ꯍꯥꯏꯈꯤꯕ ꯇꯥꯏꯔꯦꯟ ꯄꯨꯡꯐꯥꯏ ꯏꯁꯤꯡ ꯑꯁꯦꯡꯕꯁꯤꯡ ꯑꯗꯣ ꯄꯨꯁꯤꯜꯂꯛꯇꯨꯅ ꯄꯤꯔꯤ ꯃꯇꯝ ꯑꯗꯨꯗ ꯅꯣꯗꯣꯏꯅ ꯏꯁꯤꯡ ꯑꯗꯨꯗ ꯂꯩꯋꯥ ꯇꯤꯟꯋꯥ ꯈꯔ ꯁꯣꯜꯂꯤ ꯇꯥꯏꯔꯦꯟ ꯄꯨꯡꯐꯥꯏ ꯂꯥꯡꯊ꯭ꯔꯩ ꯑꯗꯨꯗ ꯁꯣꯜꯂꯒ ꯍꯥꯏ ꯅꯔꯣꯟ ꯁꯦꯡꯅ ꯍꯥꯏꯌꯨ ꯅꯈꯣꯏꯅ ꯁꯥꯟꯅꯔꯨꯔꯤꯕ ꯂꯥꯏꯗꯨ ꯀꯔꯥꯏꯋꯥꯏꯗ ꯁꯥꯟꯅꯕꯅꯣ ꯅꯪꯒꯤ ꯅꯃꯤꯠꯇ ꯍꯧꯖꯤꯛ ꯎꯔꯤꯕꯁꯤ ꯀꯔꯤ ꯇꯧꯏ ꯀꯔꯝꯕ ꯃꯑꯣꯡꯗ ꯎꯏ ꯍꯥꯏꯕꯗꯣ ꯑꯩꯉꯣꯟꯗ ꯍꯥꯏꯔꯛꯎ ꯁꯦ ꯍꯥꯏꯔꯧꯁꯦ ꯑꯁꯨꯝꯅ ꯃꯤꯠꯂꯥꯎꯒꯤ ꯃꯃꯥꯏꯗ ꯑꯃꯗꯤ ꯃꯊꯕꯥꯛꯇ ꯇꯥꯏꯔꯦꯟ ꯄꯨꯡꯐꯥꯏ ꯑꯗꯨꯅ ꯐꯠ ꯀꯟꯁꯤꯜꯂꯛꯄꯗ ꯃꯤꯠꯂꯥꯎꯅ ꯌꯥꯝꯅ ꯁꯥꯎꯅ ꯃꯁꯤꯒꯤ ꯑꯕꯥꯏꯕꯁꯤ ꯑꯩꯅ ꯉꯁꯥꯏꯗꯒꯤ ꯍꯥꯏꯔꯗꯅ ꯅꯪꯁꯤ ꯕꯨꯠꯅꯦ ꯍꯥꯏꯔꯗꯅ ꯑꯩꯉꯣꯟꯗ ꯉꯁꯤ ꯁꯥꯎꯔꯛꯂꯕꯗꯤꯅꯦ ꯃꯥꯏꯕ ꯒꯥꯏ ꯂꯣꯏꯅꯃꯛ ꯆꯥꯏꯅꯤ ꯉꯁꯤ ꯇꯧꯔꯛꯂꯤꯕ ꯑꯗꯨꯗ ꯅꯣꯗꯣꯏꯅ ꯏꯍꯟ ꯍꯟꯗꯅ ꯃꯁꯤꯗꯤ ꯉꯁꯥꯏꯒꯤ ꯑꯉꯥꯡꯗꯨꯗꯤ ꯐꯠ ꯍꯜꯂꯤ ꯃꯁꯤꯃꯗꯤ ꯉꯥꯡꯉꯒ ꯁꯨꯝ ꯂꯩ ꯐꯩ ꯈꯪꯒꯅꯤ ꯅꯪ ꯍꯥꯏꯔꯝꯂꯒ ꯄꯨꯔꯛꯂꯤꯕ ꯇꯥꯏꯔꯦꯟ ꯃꯅꯥ ꯑꯗꯣ ꯖꯔ ꯁꯤꯠꯇꯣꯛꯂꯒ ꯃꯅꯥꯁꯤꯡꯗꯣ ꯁꯨꯔꯨ ꯅꯣꯏꯔꯤ ꯑꯗꯨꯝꯅ ꯂꯥꯡꯊ꯭ꯔꯩ ꯑꯃꯗꯤ ꯇꯥꯏꯔꯦꯟ ꯃꯅꯥꯗꯣ ꯁꯨꯔꯨ ꯅꯩꯈꯥꯏꯔꯒ ꯏꯁꯤꯡ ꯈꯔ ꯊꯥꯛꯂꯒ ꯃꯤꯠꯂꯥꯎꯒꯤ ꯃꯌꯥꯗ ꯅꯝꯗꯨꯅ ꯅꯝꯁꯤꯜꯂꯤ ꯆꯥꯎ ꯍꯥꯏꯗꯨꯅ ꯃꯇꯝ ꯑꯗꯨꯗ ꯃꯌꯥꯝꯅ ꯀꯔꯤꯅꯣ ꯇꯧꯔꯤꯕꯁꯤꯕꯣ ꯃꯁꯤꯒꯤ ꯃꯅꯥ ꯑꯁꯤꯕꯨ ꯆꯥꯎ ꯏꯟꯁꯤꯜꯂꯤꯁꯤꯕꯨ ꯃꯥꯏ ꯄꯅꯥꯀꯣꯡꯗ ꯀꯔꯤ ꯑꯣꯏꯅ ꯇꯥꯔꯕꯖꯥꯠꯅꯣ ꯑꯗꯨꯅ ꯃꯌꯥꯝꯅ ꯉꯔꯪ ꯉꯪꯅꯔꯛꯄꯗꯨꯗ ꯀꯅꯥꯅꯣꯅꯦ ꯑꯃꯨꯛ ꯆꯨꯔꯤꯗꯤ ꯇꯥꯏꯌꯦꯕꯣ ꯀꯟꯗꯥꯁꯤꯗ ꯏꯕ ꯍꯧꯒꯠꯀꯦ ꯇꯧꯕꯗ ꯑꯃꯅ ꯅꯠꯇꯦ ꯑꯣꯖꯥ ꯀꯅꯥꯝꯇ ꯇꯥꯗꯦ ꯑꯉꯥꯡꯁꯤ ꯁꯤꯕ ꯇꯥꯔꯦꯅꯦ ꯇꯧꯔꯤꯁꯤꯕꯣ ꯃꯇꯝ ꯑꯗꯨꯗ ꯅꯣꯗꯣꯏꯅ ꯁꯤꯗꯅꯕ ꯂꯥꯌꯦꯡꯂꯤꯕꯅꯤ ꯀꯣ ꯁꯤꯔꯣꯏ ꯋꯥꯍꯩ ꯍꯥꯏꯖꯔꯒ ꯃꯍꯥꯛꯅ ꯂꯩꯋꯥ ꯁꯣꯜꯂꯒ ꯀꯤꯠ ꯅꯝꯁꯤꯜꯂꯒ ꯃꯀꯣꯛꯇ ꯇꯞꯅ ꯅꯥꯟꯊꯕ ꯑꯗꯨꯗ ꯃꯤꯠꯂꯥꯎꯗꯣ ꯁꯣꯔ ꯃꯄꯤ ꯍꯣꯜꯂꯝꯕꯗꯒꯤ ꯇꯞꯅ ꯍꯟꯊꯔꯛꯂꯤ ꯃꯃꯤꯠ ꯑꯗꯣ ꯇꯞꯅ ꯎꯏꯁꯤꯟꯈ꯭ꯔꯦ ꯃꯗꯨꯒꯤ ꯃꯇꯨꯡ ꯃꯤꯠꯂꯥꯎꯅ ꯎꯝꯂꯤꯕꯁꯤꯡ ꯑꯗꯣ ꯑꯃꯨꯛꯇꯪ ꯐꯨꯔꯨ ꯂꯥꯎꯅ ꯀꯥꯝꯊꯣꯔꯛꯄꯗ ꯅꯣꯗꯣꯏꯒꯤ ꯃꯁꯥꯁꯤꯡꯗ ꯆꯣꯡꯁꯤꯜꯂꯤ ꯃꯅꯥ ꯃꯁꯤꯡꯁꯤꯡ ꯑꯗꯣ ꯃꯇꯝ ꯑꯗꯨꯗ ꯅꯣꯗꯣꯏꯅ ꯐꯔꯅꯤ ꯑꯉꯥꯡ ꯑꯁꯤꯁꯨ ꯂꯥꯏ ꯁꯥꯟꯅꯔꯨꯔ ꯃꯥꯜꯂꯦ ꯒ꯭ꯌꯥꯟ ꯇꯥꯔꯣ ꯇꯧꯁꯤꯟꯅꯒꯅꯨ ꯅꯃꯤꯠ ꯎꯏꯁꯤꯜꯂꯒ ꯂꯩꯔꯤꯕꯗꯨꯅ ꯑꯣꯏꯕ ꯌꯥꯔꯣꯏ ꯅꯣꯏꯅ ꯂꯥꯏ ꯁꯥꯟꯅꯔꯨꯔꯤꯕꯗꯨ ꯀꯗꯥꯏꯋꯥꯏꯗꯅꯣ ꯏꯕꯨꯡꯉꯣ ꯑꯃꯁꯨ ꯂꯥꯏ ꯁꯥꯟꯅꯔꯨꯕꯗꯒꯤ ꯍꯧꯖꯤꯛ ꯇꯥꯏꯅ ꯐꯥꯊꯔꯝꯕꯗ ꯉꯥꯏꯔꯤꯕꯅꯤ
ꯂꯥꯏꯗꯣ ꯍꯧꯖꯤꯛ ꯍꯟꯗ꯭ꯔꯤ ꯅꯈꯣꯏꯒꯤ ꯅꯅꯥꯛꯇ ꯎꯔꯨꯡꯗꯨꯅ ꯂꯩꯔꯦ ꯃꯗꯨ ꯌꯥꯝꯅ ꯊꯨꯅ ꯉꯁꯤꯒꯤ ꯑꯍꯤꯡ ꯅꯣꯡ ꯉꯥꯟꯗ꯭ꯔꯤꯉꯩꯒꯤ ꯃꯅꯨꯡꯗ ꯇꯥꯜꯍꯧꯗꯕ ꯇꯥꯔꯕꯗꯤ ꯅꯈꯣꯏ ꯉꯥꯎꯅ ꯐꯩꯅꯃꯛ ꯅꯥꯈ꯭ꯔꯒꯅꯤ ꯂꯥꯎ ꯂꯥꯎ ꯀꯗꯥꯏꯋꯥꯏꯗ ꯂꯩꯕꯅꯣꯗꯣ ꯇꯥꯛꯎ ꯂꯥꯎ ꯑꯗꯨꯝꯅ ꯍꯥꯏꯔꯛꯄꯗ ꯃꯤꯠꯂꯥꯎꯗꯣ ꯇꯞꯅ ꯍꯧꯒꯠꯂꯛꯂꯦ ꯃꯌꯥꯝꯗꯣ ꯄꯨꯡꯉꯛ ꯉꯛꯅꯔꯤ ꯑꯁꯨꯝꯅ ꯅꯣꯗꯣꯏꯅ ꯃꯤꯠꯂꯥꯎꯗꯣ ꯄꯨꯔꯒ ꯂꯥꯛꯂꯦ ꯑꯗꯨꯒ ꯖꯣꯏꯆꯥꯟꯒꯤ ꯃꯅꯥꯛꯇ ꯆꯪꯁꯤꯜꯂꯛꯇꯨꯅ ꯖꯣꯏꯆꯥꯟꯒ ꯅꯈꯣꯏ ꯑꯅꯤ ꯊꯕꯛ ꯆꯠꯇꯕ ꯌꯥꯔꯣꯏ ꯍꯥꯏꯗꯨꯅ ꯃꯈꯣꯏꯅ ꯂꯥꯏ ꯁꯥꯟꯅꯔꯨꯔꯤꯕ ꯖꯒꯥ ꯑꯗꯨꯗ ꯃꯈꯣꯏ ꯄꯨꯟꯅ ꯃꯌꯥꯝ ꯑꯃ ꯂꯥꯛꯂꯤ ꯃꯗꯨꯒꯤ ꯃꯇꯨꯡ ꯅꯣꯗꯣꯏꯅ ꯃꯤꯠꯂꯥꯎ ꯑꯃꯗꯤ ꯖꯣꯏꯆꯥꯟ ꯃꯈꯣꯏ ꯑꯅꯤꯗꯣ ꯐꯝꯍꯜꯂꯒ ꯑꯃꯥꯏꯕ ꯅꯣꯗꯣꯏꯅ ꯂꯩꯋꯥ ꯇꯤꯟꯋꯥ ꯀꯌꯥ ꯑꯃ ꯁꯣꯟꯗꯨꯅ ꯃꯐꯝ ꯑꯗꯨꯋꯥꯏꯗ ꯃꯈꯣꯏꯅ ꯁꯥꯟꯅꯕ ꯂꯥꯏ ꯑꯗꯣ ꯂꯣꯏꯁꯤꯟꯅꯅꯕꯒꯤꯗꯃꯛ ꯀꯟꯅ ꯂꯥꯛꯅꯔꯛꯂꯤ ꯃꯇꯝ ꯑꯗꯨꯗ ꯃꯤꯠꯂꯥꯎꯅ ꯃꯍꯥꯛꯀꯤ ꯃꯃꯤꯠꯇ ꯀꯔꯤ ꯀꯔꯤꯅꯣ ꯄꯪꯎꯗ ꯎꯔꯦ ꯑꯩꯈꯣꯏꯒꯤ ꯑꯀꯣꯏꯕꯗ ꯃꯨꯁꯤꯟ ꯃꯨꯕ ꯃꯌꯥꯝ ꯑꯃ ꯀꯣꯏꯆꯦꯟ ꯆꯦꯜꯂꯦ ꯍꯥꯏꯗꯨꯅ ꯂꯥꯎꯗꯨꯅ ꯀꯞꯂꯛꯂꯤ ꯃꯇꯝ ꯑꯗꯨꯗ ꯖꯣꯏꯆꯥꯟꯁꯨ ꯑꯩꯕꯨ ꯄꯥꯏꯔꯒ ꯆꯤꯡꯂꯦ ꯍꯥꯏꯗꯨꯅ ꯂꯥꯎꯔꯤ ꯂꯥꯎ ꯈꯣꯡꯂꯤꯕꯁꯤꯡ ꯑꯗꯣ ꯅꯣꯗꯣꯏꯗꯤ ꯀꯔꯤꯝꯇ ꯇꯥꯕ ꯅꯠꯇꯦ ꯃꯃꯤꯠ ꯎꯏꯁꯤꯜꯂꯒ ꯂꯩꯋꯥ ꯃꯔꯨꯡ ꯃꯔꯨꯡ ꯁꯣꯟꯗꯨꯅ ꯃꯗꯨꯕꯨ ꯇꯥꯟꯊꯣꯛꯅꯕꯒꯤꯗꯃꯛ ꯆꯠꯈꯤꯅꯕꯒꯤꯗꯃꯛꯇ ꯍꯣꯠꯅꯔꯛꯂꯤꯕꯅꯤ ꯇꯧꯔꯤꯕ ꯃꯑꯣꯡ ꯑꯗꯨꯗ ꯃꯤꯠꯂꯥꯎ ꯑꯃꯗꯤ ꯖꯣꯏꯆꯥꯟꯗꯣ ꯊꯋꯥꯏ ꯃꯥꯡꯕ ꯇꯥꯔꯦ ꯍꯥꯏꯗꯨꯅ ꯃꯌꯥꯝ ꯆꯦꯟꯁꯤꯜꯂꯛꯇꯨꯅ ꯈꯥꯝꯅꯔꯤ ꯃꯇꯝ ꯑꯗꯨꯗ ꯅꯣꯗꯣꯏ ꯃꯃꯤꯠ ꯄꯥꯡꯊꯣꯔꯛꯄꯗ ꯀꯔꯤꯅꯣ ꯇꯧꯔꯤꯕꯁꯤꯅ ꯂꯥꯏ ꯀꯧꯊꯣꯛꯂꯤꯕꯁꯤꯡ ꯑꯁꯤ ꯇꯥꯟꯊꯣꯛꯅꯕ ꯍꯣꯠꯅꯕꯗ ꯑꯩꯅ ꯋꯥꯔꯤ ꯑꯗꯨꯒ ꯃꯈꯣꯏꯅ ꯃꯄꯥ ꯃꯆꯥ ꯃꯨꯛꯅꯥ ꯁꯥꯟꯅꯔꯒ ꯂꯩꯔꯝꯂꯦꯗꯅ ꯁꯤꯗꯤ ꯍꯥꯏ ꯑꯃꯨꯛꯇ ꯍꯟꯇꯣꯛꯁꯦ ꯑꯣꯖꯥ ꯑꯉꯥꯡꯁꯤꯡꯁꯤ ꯀꯤꯔꯦꯅ ꯍꯥꯏꯔꯤꯌꯦ ꯃꯈꯣꯏꯒꯤ ꯑꯀꯣꯏꯕꯗ ꯀꯩꯅꯣ ꯃꯌꯥꯝ ꯆꯠꯂꯦ ꯍꯥꯏꯔꯤ ꯑꯣꯖꯥ ꯀꯩꯗꯧꯕ ꯆꯠꯅꯤꯡꯉꯦ ꯍꯥꯏꯕ꯭ꯔꯣ ꯉꯥꯏꯈꯣ ꯂꯣꯏꯗꯣꯔꯦ ꯑꯁ ꯃꯁꯤꯒꯤ ꯃꯥꯏꯕꯁꯤꯗꯤꯕ ꯀꯗꯥꯏꯗꯁꯨ ꯀꯅꯥꯅ ꯀꯧꯔꯤꯅꯣ ꯈꯪꯗꯦꯅꯦ ꯑꯩ ꯀꯧꯕ ꯌꯥꯔꯔꯣꯏꯅꯦ ꯆꯠꯈ꯭ꯔꯦꯅꯦ ꯍꯧꯖꯤꯛꯇꯤ ꯃꯤꯅ ꯑꯃ ꯑꯉꯥꯡ ꯃꯥꯅ ꯑꯃ ꯈꯨꯝ ꯇꯧꯔꯤꯕ ꯑꯃꯥꯏꯕꯗꯨꯗ ꯋꯥ ꯃꯈꯥ ꯇꯥꯔꯨꯕꯗꯗꯤ ꯌꯥꯔꯔꯣꯏ ꯈꯜꯂꯗꯨꯅ ꯃꯥꯅ ꯇꯧꯔꯤꯉꯩ ꯑꯗꯨꯃꯛ ꯌꯥꯔꯤ ꯃꯤꯀꯨꯞ ꯈꯔꯒꯤ ꯇꯨꯡ ꯃꯐꯝ ꯑꯗꯨ ꯄꯨꯡꯆꯤꯛ ꯆꯤꯛꯈ꯭ꯔꯤ ꯅꯨꯡꯁꯤꯠ ꯀꯟꯅ ꯁꯤꯠꯂꯝꯕ ꯑꯃꯗꯤ ꯑꯔꯥꯞꯄꯗ ꯍꯨꯏꯅ ꯂꯥꯛꯅ ꯈꯣꯡꯂꯝꯕꯁꯤꯡ ꯑꯗꯨꯁꯨ ꯂꯣꯏꯅꯃꯛ ꯐꯈ꯭ꯔꯤ ꯇꯧꯕꯇꯕꯨ ꯑꯗꯨꯋꯥꯏꯗ ꯂꯩꯅꯔꯤꯕ ꯃꯤꯁꯤꯡ ꯑꯗꯨꯗꯤ ꯑꯃꯒ ꯃꯨꯔꯨ ꯋꯥꯔꯤ ꯁꯥꯟꯅꯔꯤ ꯀꯔꯤꯅꯣ ꯍꯧꯖꯤꯛꯇ ꯅꯤꯂꯝ ꯈꯣꯡꯂꯝꯕ ꯑꯃꯗꯤ ꯑꯉꯥꯡꯁꯤꯡꯅ ꯀꯩꯅꯣꯝꯃ ꯇꯧꯔꯝꯕꯗꯣ ꯂꯣꯏꯅꯃꯛ ꯐꯈ꯭ꯔꯤ ꯅꯣꯗꯣꯏꯁꯨ ꯂꯩꯋꯥ ꯁꯣꯟꯕ ꯂꯦꯞꯈ꯭ꯔꯤ ꯂꯥꯏ ꯇꯥꯟꯕ ꯂꯣꯏꯔꯕ ꯖꯥꯠꯂꯥ ꯍꯥꯏꯗꯨꯅ ꯃꯌꯥꯝꯗꯣ ꯑꯃꯒ ꯉꯔꯪ ꯋꯥꯔꯤ ꯁꯥꯟꯅꯔꯤ ꯑꯗꯨꯒ ꯅꯥꯀꯜ ꯑꯃꯗꯅ ꯅꯨꯡꯁꯤꯠ ꯅꯨꯡꯁꯥ ꯆꯞ ꯂꯦꯞꯈꯤꯕ ꯑꯃꯗꯤ ꯍꯧꯖꯤꯛꯇ ꯇꯧꯔꯝꯕꯁꯤꯡ ꯇꯨꯃꯤꯟ ꯂꯩꯈꯤꯕ ꯑꯁꯤꯗ ꯅꯠꯇꯅ ꯃꯤꯠꯂꯥꯎ ꯑꯃꯗꯤ ꯖꯣꯟꯁꯟꯁꯨ ꯇꯨꯃꯤꯟꯅ ꯂꯩꯈ꯭ꯔꯤ ꯃꯇꯝ ꯑꯗꯨꯗ ꯅꯣꯗꯣꯏꯅ ꯍꯥꯏ ꯅꯈꯣꯏ ꯑꯅꯤ ꯍꯌꯦꯡ ꯃꯈꯩꯗꯤ ꯁꯤꯒꯨꯝꯕ ꯊꯕꯛ ꯐꯠꯇꯕꯁꯤ ꯇꯧꯕ ꯌꯥꯔꯣꯏ ꯀꯔꯥꯏꯗꯒꯤ ꯀꯅꯥꯅ ꯇꯥꯛꯂꯛꯇꯅ ꯇꯧꯔꯤꯕ ꯊꯕꯛꯅꯣ ꯑꯗꯨꯝꯅ ꯍꯥꯏꯔꯨꯕꯗꯨꯗ ꯃꯌꯥꯝꯅ ꯅꯈꯣꯏꯅ ꯇꯧꯔꯤꯕꯁꯤ ꯀꯔꯤꯅꯣ ꯍꯥꯏꯗꯨꯅ ꯆꯩꯅꯔꯛꯂꯤ ꯃꯇꯝ ꯑꯗꯨꯗ ꯖꯣꯏꯆꯥꯟꯅ ꯂꯥꯏꯔꯤꯛ ꯑꯃ ꯈꯨꯟꯕꯗꯒꯤ ꯇꯧꯕꯅꯤ ꯍꯥꯏꯔꯤ ꯑꯗꯨꯒ ꯂꯥꯏꯔꯤꯛ ꯑꯗꯣ ꯅꯣꯗꯣꯏꯗ ꯄꯤꯈ꯭ꯔꯤ ꯃꯇꯝ ꯑꯗꯨꯗ ꯅꯣꯗꯣꯏꯅ ꯑꯩꯄꯥ ꯁꯤꯗꯤ ꯑꯩꯒꯤ ꯂꯥꯏꯔꯤꯛꯅꯤꯗꯅ ꯍꯥꯏ ꯅꯈꯣꯏꯗꯤ ꯀꯩꯗꯧꯕꯒꯤ ꯂꯥꯏꯔꯤꯛꯁꯤ ꯍꯨꯔꯥꯜꯂꯤꯕ ꯍꯨꯔꯥꯟꯕ ꯆꯧ ꯍꯥꯏꯗꯨꯅ ꯆꯩꯔꯛꯂꯤ ꯃꯈꯣꯏ ꯇꯨꯃꯤꯟꯅ ꯑꯗꯨꯃꯛ ꯂꯩꯔꯤ ꯃꯗꯨꯒꯤ ꯃꯇꯨꯡ ꯅꯣꯗꯣꯏꯅ ꯂꯥꯏꯔꯤꯛꯁꯤꯡꯗꯣ ꯄꯨꯔꯒ ꯑꯗꯨꯃꯛ ꯆꯠꯈ꯭ꯔꯤ ꯃꯁꯤꯒꯤ ꯃꯇꯨꯡꯗꯒꯤꯗꯤ ꯃꯤꯠꯂꯥꯎ ꯑꯃꯗꯤ ꯖꯣꯏꯆꯥꯟꯕꯨ ꯃꯈꯣꯏꯒꯤ ꯏꯃꯨꯡ ꯃꯅꯨꯡꯅ ꯌꯥꯝꯅ ꯆꯩꯈꯤ ꯊꯣꯛꯂꯤꯕ ꯊꯧꯗꯣꯛꯁꯤꯡ ꯄꯨꯝꯅꯃꯛ ꯀꯜꯄꯅꯥꯁꯨ ꯂꯣꯏꯅꯃꯛ ꯇꯥꯔꯤꯕꯅꯤ ꯃꯌꯥꯝꯅ ꯍꯥꯏꯅꯩ ꯅꯣꯗꯣꯏꯒꯤ ꯃꯁꯨꯅꯨꯄꯤ ꯀꯜꯄꯅꯥ ꯐꯪꯅꯕ ꯍꯣꯠꯅꯕꯗ ꯖꯣꯏꯆꯥꯟ ꯂꯥꯏ ꯁꯥꯟꯅꯔꯝꯃꯤ ꯍꯥꯏꯗꯨꯅ ꯋꯥ ꯂꯥꯎꯈ꯭ꯔꯤ ꯑꯁꯤꯒꯨꯝꯂꯕ ꯖꯣꯏꯆꯥꯟꯅ ꯀꯜꯄꯅꯥꯒꯤꯗꯃꯛꯇ ꯀꯌꯥꯒꯤ ꯃꯇꯤꯛ ꯅꯨꯡꯁꯤꯖꯕꯒꯦ ꯍꯥꯏꯕꯗꯨ ꯈꯪꯂꯛꯄꯗꯨꯅꯔ ꯀꯔꯤꯅꯣ ꯖꯣꯏꯆꯥꯟꯅ ꯀꯜꯄꯅꯥꯗ ꯍꯥꯏꯖꯔꯨꯕꯗ ꯃꯃꯩꯊꯪꯗꯗꯤ ꯀꯜꯄꯅꯥꯁꯨ ꯖꯣꯏꯆꯥꯟꯗ ꯌꯥꯈ꯭ꯔꯤ ꯑꯁꯨꯝꯅ ꯇꯧꯗꯨꯅ ꯃꯤꯠꯂꯥꯎ ꯑꯃꯗꯤ ꯖꯣꯏꯆꯥꯟ ꯁꯤꯔꯝꯒꯗꯕꯗꯒꯤ ꯀꯟꯕꯗꯤ ꯀꯜꯍꯧꯈꯤ ꯃꯁꯤꯒꯤ ꯃꯇꯨꯡꯗꯒꯤꯗꯤ ꯑꯃꯨꯛ ꯍꯟꯅ ꯑꯁꯤꯒꯨꯝꯕ ꯐꯠꯇꯕ ꯊꯕꯛ ꯑꯁꯦ ꯑꯃꯨꯛ ꯍꯟꯅ ꯇꯧꯈꯤꯗ꯭ꯔꯤ ꯃꯤꯠꯂꯥꯎ ꯖꯣꯏꯆꯥꯟ ꯄꯣꯕꯤ ꯃꯈꯣꯏꯁꯤꯡ ꯑꯗꯣ ꯍꯥꯟꯅꯒꯨꯝ ꯃꯍꯧꯁꯥꯒꯨꯝ ꯄꯨꯟꯗꯨꯅ ꯃꯍꯧꯁꯥꯒꯨꯝ ꯂꯩꯈ꯭ꯔꯤ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯤ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯈꯤꯕꯤꯛ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ